ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 123ꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯁꯨꯝ ꯇꯧꯅ ꯇꯣꯂꯦꯟꯅ ꯀꯟꯅ ꯍꯣꯠꯅꯕꯗꯒꯤ ꯃꯈꯣꯏꯒꯤ ꯏꯃꯨꯡꯗ ꯌꯦꯠꯂꯤꯕ ꯑꯃꯗꯤ ꯂꯨꯁꯤꯒꯤ ꯃꯁꯥꯗ ꯌꯦꯠꯂꯝꯕ ꯂꯥꯏꯁꯤꯡ ꯑꯗꯨꯁꯨ ꯍꯧꯖꯤꯛꯇꯤ ꯂꯣꯏꯅꯃꯛ ꯍꯟꯈ꯭ꯔꯦ꯫ ꯐꯠꯇꯕ ꯄꯨꯝꯕꯁꯤꯕꯨ ꯇꯧꯔꯛꯂꯤꯕ ꯁꯨꯟꯗꯔꯤ ꯑꯗꯨꯁꯨ ꯃꯥꯏꯊꯤꯔꯗꯨꯅ ꯅꯨꯃꯤꯗꯥꯡꯒꯤ ꯃꯇꯝ ꯑꯁꯤꯗ ꯃꯍꯥꯛꯁꯨ ꯏꯔꯦꯟꯖꯅ ꯋꯥꯈꯜ ꯇꯥꯕ ꯑꯃꯒꯨꯝ ꯑꯃꯣꯔꯦꯡꯒꯤ ꯃꯌꯨꯝꯗ ꯆꯪꯗꯨꯅ ꯄꯣꯊꯥꯈ꯭ꯔꯕꯅꯤ꯫ ꯑꯗꯨꯕꯨ ꯇꯣꯂꯦꯟꯒꯤ ꯃꯌꯨꯝꯗꯗꯤ ꯅꯨꯃꯤꯗꯥꯡꯒꯤ ꯄꯨꯡ 10 ꯍꯦꯟꯖꯤꯜꯂꯛꯂ ꯐꯥꯎꯕ ꯃꯈꯣꯏꯗꯤ ꯅꯨꯃꯤꯗꯥꯡꯒꯤ ꯆꯥꯛ ꯆꯥꯗ꯭ꯔꯤ꯫ ꯃꯃꯥ ꯊꯔꯤꯛ ꯊꯥꯅ ꯆꯥꯛ ꯑꯗꯨ ꯂꯣꯏꯁꯤꯟꯅꯕꯒꯤꯗꯃꯛ ꯀꯟꯅ ꯂꯥꯛꯅꯔꯤ꯫ ꯇꯣꯂꯦꯟꯁꯨ ꯃꯅꯥꯛꯇ ꯂꯩ꯫ ꯂꯨꯁꯤꯗꯤ ꯑꯁꯣꯝꯗ ꯈ꯭ꯔꯣꯛ ꯈ꯭ꯔꯣꯛ ꯅꯥꯈꯣꯛꯂꯒ ꯇꯨꯝꯈ꯭ꯔꯕꯅꯤ꯫ ꯃꯁꯥꯗꯨ ꯌꯥꯝꯅ ꯆꯣꯛꯊꯅ ꯎꯔꯕꯅꯤ꯫ ꯇꯣꯃꯨꯡ ꯑꯗꯨꯁꯨ ꯃꯉꯥꯏ ꯉꯁꯥꯏ ꯍꯤꯗꯥꯛꯀ ꯉꯥꯎꯔꯨꯕꯅꯤ꯫ ꯃꯍꯥꯛ ꯑꯗꯣ ꯆꯦꯛꯃꯨꯛ ꯂꯥꯎꯗꯨꯅ ꯑꯗꯨꯃꯛ ꯑꯁꯤꯕ ꯑꯃꯒꯨꯝ ꯇꯨꯝꯈ꯭ꯔꯕꯅꯤ꯫ ꯇꯣꯂꯦꯟꯅ ꯃꯃꯥꯕꯨ ꯌꯦꯡ ꯌꯥꯝꯅ ꯂꯥꯡꯇꯛꯅꯅ ꯑꯁꯨꯝꯅ ꯍꯥꯏꯔꯛꯏ, "ꯏꯃꯥ, ꯆꯥꯛ ꯑꯁꯤꯕꯨ ꯌꯥꯝꯅ ꯊꯦꯡꯂꯤ꯫ ꯂꯨꯁꯤ ꯑꯗꯨꯕꯨ ꯉꯁꯥꯏ ꯀꯔꯤ ꯀꯔꯤꯒ ꯆꯥꯈꯤꯕꯒꯦ ꯏꯃꯥ? ꯑꯩꯕꯨ ꯃꯍꯥꯛ ꯑꯃꯨꯛꯇ ꯍꯧꯗꯣꯛꯂꯨꯕꯅ ꯐꯔꯒꯗ꯭ꯔꯥ? ꯍꯌꯦꯡꯗꯤ ꯊꯥꯕꯅꯤꯁꯤ ꯃꯥꯌꯣꯛꯅꯕꯤ ꯑꯗꯨꯅ꯫ ꯀꯔꯤꯅꯣ ꯏꯃꯥ, ꯃꯁꯥꯗꯨꯕꯨ ꯌꯥꯝꯅ ꯆꯣꯛꯊꯈꯤꯔꯣꯏꯗ꯭ꯔꯅꯤ? ꯑꯩ ꯑꯃꯨꯛꯇ ꯍꯧꯗꯣꯛꯂꯨꯈꯤꯒꯦ꯫" ꯑꯁꯤ ꯍꯥꯏꯔꯒ ꯇꯣꯂꯦꯟꯗꯨ ꯄꯔꯞ ꯄꯔꯞ ꯆꯪꯉꯤ꯫ ꯊꯔꯤꯛ ꯊꯥꯅ, "ꯏꯕꯨꯡꯉꯣ, ꯉꯥꯏꯈꯣ, ꯑꯃꯨꯛꯇ ꯍꯧꯗꯣꯛꯈꯤꯅꯨ꯫ ꯆꯥꯛ ꯑꯁꯤ ꯏꯔꯦꯟꯖꯅ ꯊꯤꯕ ꯂꯣꯏꯔꯒ ꯄꯨꯁꯤꯜꯂꯒ ꯑꯗꯨꯃꯛ ꯆꯪꯂꯁꯤ꯫ ꯉꯁꯥꯏꯕꯨꯗꯤ ꯃꯍꯥꯛ ꯀꯔꯤ ꯀꯔꯤꯅꯣ ꯃꯪꯒ꯭ꯔꯥ ꯑꯉꯥꯟꯕ ꯀꯩꯌꯣ ꯌꯥꯝꯅ ꯆꯥꯈ꯭ꯔꯕꯅꯤ꯫ ꯃꯗꯨꯒꯤꯗꯤ ꯀꯔꯤꯃꯠꯇ ꯈꯜꯂꯨꯅꯨꯀꯣ, ꯆꯥꯐꯝ ꯑꯗꯨꯃꯛ ꯑꯣꯏꯔꯝꯂꯁꯤꯅꯤ꯫ ꯆꯥꯛ ꯌꯥꯎꯗꯅ ꯃꯍꯥꯛ ꯇꯨꯝꯕꯒ ꯌꯥꯕ ꯅꯠꯇꯦ꯫ ꯐꯔꯦ, ꯐꯔꯦ꯫ ꯑꯗꯣ ꯏꯕꯨꯡꯉꯣ, ꯍꯧꯖꯤꯛꯁꯤꯕꯨ ꯄꯨꯡꯕꯨ ꯀꯌꯥ ꯇꯥꯔꯕꯒꯦꯅꯦ?" "ꯏꯃꯥ, ꯄꯨꯡ 10 ꯍꯦꯟꯖꯤꯟꯈ꯭ꯔꯕꯅꯤ꯫" "ꯑꯁ, ꯑꯣꯟꯊꯣꯛꯅ ꯊꯦꯡꯂꯦꯗ꯫ ꯆꯠꯂꯣ ꯏꯕꯨꯡꯉꯣ, ꯂꯨꯁꯤꯒꯤ ꯃꯅꯥꯛꯇ ꯂꯩꯔꯝꯃꯨ꯫ ꯏꯃꯥ ꯑꯁꯤ ꯆꯥꯛ ꯑꯁꯤ ꯊꯤꯔꯒ ꯄꯨꯁꯤꯜꯂꯛꯂꯒꯦ꯫" ꯑꯁꯨꯝꯅ ꯃꯃꯥ ꯃꯆꯥꯗꯨ ꯁꯤꯟꯅꯔꯝꯃꯤ꯫ ꯇꯁꯦꯡꯅꯃꯛꯇꯤ ꯇꯣꯂꯦꯟ ꯑꯗꯨꯁꯨ ꯆꯥꯛ ꯌꯥꯝꯅ ꯂꯥꯝꯂꯕꯅꯤ꯫ ꯑꯗꯨꯕꯨ ꯂꯨꯁꯤ ꯑꯁꯤ ꯍꯥꯟꯅ ꯄꯤꯖꯗꯕ ꯌꯥꯗꯦ ꯈꯟ ꯃꯍꯥꯛ ꯑꯗꯨꯁꯨ ꯀꯣꯏꯆꯦꯟ ꯆꯦꯟꯅ ꯍꯣꯠꯅꯖꯔꯤ꯫ ꯑꯁꯨꯝ ꯇꯧꯅ ꯂꯨꯁꯤ ꯑꯗꯨ ꯍꯧꯗꯣꯛꯂꯕ ꯃꯇꯨꯡ ꯆꯥꯛ ꯑꯁꯥꯕ ꯐꯣꯡ ꯐꯣꯡ ꯁꯥꯕꯗꯨ ꯈꯔ ꯄꯤꯖꯅꯕꯒꯤꯗꯃꯛ ꯍꯣꯠꯅꯔꯝꯃꯤ꯫ ꯊꯔꯤꯛ ꯊꯥꯅ, "ꯏꯕꯦꯝꯃ, ꯁꯦ ꯁꯦ, ꯏꯃꯥꯅ ꯆꯥꯛ ꯑꯁꯤ ꯄꯨꯔꯛꯂꯕꯅꯤ꯫ ꯀꯥꯡꯁꯣꯏꯅꯤ ꯊꯣꯡꯂꯤꯕꯁꯤ, ꯅꯍꯥꯛꯀꯤꯅꯤ ꯉꯥꯃꯨ ꯂꯩꯔꯧꯁꯨ ꯌꯥꯎꯕꯅꯤ꯫ ꯆꯥꯛ ꯑꯁꯤ ꯈꯔ ꯆꯥꯅꯕ ꯇꯧꯁꯤꯗꯣ꯫ ꯏꯃꯥ ꯍꯣꯏꯁꯨ ꯆꯥꯛ ꯂꯥꯝꯕꯅ ꯂꯣꯏꯔꯕꯅꯤꯀꯣ꯫" ꯑꯁꯨꯝꯅ ꯃꯃꯧ ꯅꯨꯄꯤ ꯑꯗꯨ ꯆꯥꯛ ꯏꯜꯂꯕ ꯃꯇꯨꯡ, ꯃꯃꯥ ꯃꯆꯥꯗꯨ ꯆꯥꯊꯣꯛꯂꯒ ꯈꯣꯝꯂꯦꯟ ꯇꯨꯡꯒꯣꯟ ꯇꯥꯟꯈꯤꯔꯝꯃꯤ꯫ ꯑꯍꯤꯡ ꯆꯕꯨꯛꯀꯤ ꯃꯇꯝꯅꯤ꯫ ꯑꯃꯔꯣꯝꯗꯅ ꯀꯝꯗꯧꯔꯤ? ꯇꯥꯃꯤꯌꯥꯊꯦꯜ ꯈꯨꯜꯗꯅꯤ꯫ ꯅꯨꯃꯤꯗꯥꯡ ꯃꯝꯁꯤꯟꯈꯤꯕꯒ ꯈꯨꯟꯖꯥ ꯃꯤꯌꯥꯝ ꯑꯃꯗꯤ ꯈꯨꯜꯒꯤ ꯑꯃꯥꯏꯕ ꯄꯨꯀꯣꯛ ꯑꯣꯏꯔꯤꯕ ꯀꯥꯔꯣꯡ ꯑꯗꯨꯁꯨ ꯃꯌꯨꯝꯗꯒꯤ ꯍꯦꯟꯗꯣꯛꯄ ꯅꯠꯇꯦ꯫ ꯉꯟꯇꯥꯅ ꯃꯌꯨꯝꯗ ꯍꯜꯂꯛꯂꯒ ꯑꯗꯨꯃꯛ ꯂꯩꯔꯤꯕꯅꯤ꯫ ꯑꯗꯨꯕꯨ ꯑꯍꯤꯡ ꯆꯕꯨꯛꯀꯤ ꯃꯇꯝ ꯑꯁꯤꯗ ꯉꯥꯏꯗꯨꯅ ꯇꯨꯝꯂꯝꯕꯗꯒꯤ ꯀꯥꯔꯣꯡ ꯑꯗꯣ ꯃꯤꯀꯞ ꯐꯠ ꯂꯥꯎꯅ ꯊꯣꯛꯂꯛꯏ꯫ ꯃꯤꯀꯞ ꯊꯣꯛꯂꯛꯄꯒ ꯃꯍꯥꯛ ꯑꯗꯣ ꯃꯃꯤꯠ ꯑꯗꯨ ꯈꯪꯁꯤꯡ ꯁꯤꯡꯏ꯫ "ꯑꯩꯅ ꯃꯤꯀꯞ ꯊꯣꯔꯛꯂꯤꯕꯁꯤꯕꯨ ꯅꯣꯡꯕꯨ ꯉꯥꯟꯐꯨꯡ ꯉꯥꯟꯐꯨꯡ ꯇꯧꯔꯕ ꯖꯥꯠꯂꯅꯤ? ꯏꯁ, ꯄꯨꯡꯁꯤꯗꯤ ꯑꯍꯤꯡ ꯆꯕꯨꯛꯀꯤ ꯃꯇꯝꯅꯤꯗꯅ ꯁꯤꯗꯤ꯫ ꯐꯔꯦ, ꯑꯩ ꯍꯧꯖꯤꯛꯃꯛ ꯍꯧꯒꯠꯇꯕ ꯌꯥꯗꯕꯅꯤ꯫ ꯇꯟꯖꯥ ꯆꯥꯅ ꯑꯍꯤꯡ ꯑꯁꯤꯗ ꯑꯩꯕꯨ ꯏꯁꯣꯔ ꯃꯍꯥꯛꯅ ꯃꯤꯀꯞ ꯊꯣꯛꯍꯟꯕꯤꯔꯛꯂꯤ꯫ ꯑꯩꯒꯤ ꯅꯨꯄꯤ ꯁꯤꯝꯂꯥ ꯑꯁꯤꯗꯤ ꯅꯤꯡꯉꯥꯏꯗꯅ ꯈꯣꯝꯂꯦꯟ ꯊꯨꯀꯨꯟ ꯇꯥꯜꯂꯤꯗꯅ ꯏꯆꯥ ꯅꯨꯄꯤ ꯑꯄꯤꯁꯛ ꯑꯁꯤꯒ꯫ ꯉꯁꯤ ꯑꯍꯤꯡ ꯑꯁꯤꯗ ꯈꯨꯟꯖꯥ ꯃꯤꯌꯥꯝꯁꯨ ꯃꯄꯥꯟ ꯑꯃꯗ ꯊꯣꯛꯅꯔꯝꯒꯗꯕ ꯅꯠꯇꯦ, ꯃꯝꯂꯤꯉꯩ ꯃꯇꯝꯗꯒꯤ꯫ ꯑꯗꯨꯗꯤ ꯂꯥꯏ ꯑꯗꯣ ꯑꯩ ꯁꯥꯃꯨ ꯃꯌꯨꯡ ꯌꯥꯗꯕ ꯌꯥꯗꯕꯅꯤ꯫ ꯑꯩꯅ ꯂꯣꯏꯁꯤꯜꯍꯧꯗ꯭ꯔꯕꯗꯤ ꯊꯋꯥꯏ ꯃꯤꯔꯦꯜ ꯑꯗꯨꯅ ꯈꯨꯟꯖꯥ ꯃꯤꯌꯥꯝ ꯑꯁꯤ ꯃꯄꯥꯜ ꯊꯣꯛꯄ ꯉꯝꯅꯔꯔꯣꯏ꯫ ꯈꯪꯗ꯭ꯔꯤꯗ ꯑꯩꯈꯣꯏꯒꯤ ꯈꯨꯜ ꯑꯁꯤ ꯑꯃꯒꯤ ꯃꯊꯪꯗ ꯑꯃ ꯗꯁꯥ ꯄꯥꯏꯕꯤ ꯉꯥꯛꯇ ꯑꯣꯏꯅ ꯇꯧꯔꯗꯅ꯫" ꯑꯁꯨꯝꯅ ꯀꯥꯔꯣꯡ ꯑꯗꯨ ꯐꯨꯛ ꯂꯥꯎꯅ ꯍꯧꯒꯠꯂꯛꯏ꯫ ꯃꯍꯥꯛꯅ ꯍꯧꯒꯠꯂꯛꯄꯒ ꯃꯈꯣꯏ ꯌꯨꯝꯒꯤ ꯃꯄꯥꯜ ꯑꯁꯤꯗ ꯀꯅꯥꯒꯨꯝꯕ ꯃꯤꯑꯣꯏ ꯑꯃꯅ ꯈꯣꯡꯊꯥꯡ ꯒꯝ ꯒꯝ ꯊꯥꯡꯗꯨꯅ ꯆꯠꯄꯒꯤ ꯃꯈꯣꯜ ꯑꯃꯈꯛ ꯇꯥꯔꯛꯂꯝꯃꯤ꯫ "ꯀꯅꯥꯅꯤ ꯉꯁꯤꯗꯤ? ꯏꯁꯝ ꯁꯝꯅ ꯄꯔꯞ ꯄꯔꯞ ꯊꯣꯛꯄꯗꯤ ꯌꯥꯗꯦ꯫ ꯀꯔꯤ ꯀꯔꯤ ꯆꯦꯛꯁꯤꯟ ꯊꯧꯔꯥꯡ ꯍꯥꯟꯅ ꯇꯧꯁꯤꯒꯦ? ꯐꯩ, ꯑꯩꯒꯤ ꯂꯥꯏ ꯈꯣꯏꯔꯝꯕꯗ ꯁꯤꯖꯤꯟꯅꯕ ꯄꯣꯠꯂꯝ ꯈꯔ ꯂꯩꯔꯤꯕꯁꯤ, ꯃꯁꯤ ꯍꯦꯛꯇꯃꯛ ꯆꯥꯏꯔꯒꯦ꯫ ꯁꯨꯃꯥꯡ ꯑꯁꯣꯝꯅ ꯃꯈꯣꯜ ꯇꯥꯔꯤꯕ ꯁꯣꯝꯗ ꯃꯃꯥꯡ ꯊꯣꯡ ꯑꯁꯤ ꯍꯥꯡꯗꯣꯛꯂꯒ꯫" ꯑꯁꯨꯝꯅ ꯀꯥꯔꯣꯡ ꯑꯗꯨ ꯇꯞꯅ ꯈꯣꯡꯊꯥꯡ ꯃꯈꯣꯜ ꯅꯥꯏꯍꯟꯗꯕꯤ ꯍꯧꯒꯠꯂꯛꯂꯕ ꯃꯇꯨꯡ, ꯃꯃꯥꯡ ꯊꯣꯡ ꯑꯗꯨ ꯍꯥꯡꯗꯣꯛꯂꯤ꯫ ꯑꯗꯨꯒ ꯃꯈꯣꯏꯒꯤ ꯁꯨꯃꯥꯡ ꯃꯄꯥꯜ ꯑꯗꯣꯝꯗ ꯃꯍꯥꯛꯀꯤ ꯂꯥꯏ ꯈꯣꯏꯔꯝꯕꯒꯤ ꯆꯦꯡ ꯑꯃꯗꯤ ꯄꯣꯠꯂꯝ ꯆꯩꯔꯝ ꯄꯨꯂꯞ ꯍꯥꯞꯂꯒ ꯊꯝꯂꯤꯕꯗꯨ ꯁꯨꯃꯥꯡ ꯑꯗꯣꯝꯗ ꯖ꯭ꯋꯥ ꯂꯥꯎꯅ ꯆꯥꯏꯈꯤꯔꯝꯃꯤ꯫ ꯑꯁꯨꯝꯅ ꯍꯦꯛ ꯆꯥꯏꯈꯤꯕꯒ ꯈꯣꯡꯊꯥꯡ ꯃꯈꯣꯜ ꯅꯥꯏꯅ ꯇꯥꯔꯝꯕ ꯃꯈꯣꯜ ꯑꯗꯨ ꯆꯞ ꯂꯦꯞꯄꯤ꯫ ꯀꯗꯥꯏꯋꯥꯏꯗ ꯂꯣꯏꯁꯤꯟꯈꯤꯕꯅꯣ, ꯀꯗꯥꯏꯋꯥꯏꯗ ꯂꯦꯞꯈꯤꯕꯅꯣ ꯍꯥꯏꯕꯗꯨꯗꯤ ꯀꯥꯔꯣꯡ ꯃꯁꯥꯃꯛꯁꯨ ꯈꯪꯗꯦ꯫ ꯇꯉꯛ ꯇꯉꯛ ꯃꯃꯤꯠ ꯑꯗꯣ ꯑꯃꯝꯕ ꯑꯗꯨꯗ ꯀꯣꯏꯑꯣꯠ ꯑꯣꯠꯇꯨꯅ ꯌꯦꯡꯉꯤ꯫ ꯃꯨꯁꯤ ꯃꯨꯁꯤꯔꯕ ꯊꯥꯕꯜꯒꯤ ꯃꯉꯥꯜ ꯑꯗꯨꯅꯗꯤ ꯃꯊꯣꯏ ꯑꯃꯗꯤ ꯍꯥꯞꯆꯅ ꯉꯥꯔꯤ꯫ "ꯇꯧꯈꯣꯗꯅ, ꯍꯧꯖꯤꯛꯇꯤ ꯅꯍꯥꯛ ꯃꯊꯤ ꯐꯣꯡꯕ ꯉꯝꯕ꯭ꯔꯥ ꯌꯦꯡꯒꯦ꯫" ꯑꯍꯤꯡ ꯆꯕꯨꯛꯀꯤ ꯃꯇꯝꯕꯨꯗꯤ ꯑꯣꯏꯔꯤ, ꯑꯗꯨ ꯃꯍꯥꯛ ꯃꯄꯥꯡꯒꯜ ꯃꯊꯧꯅꯥꯗꯤ ꯐꯨꯗꯣꯛꯄ ꯉꯝꯒꯗꯕ ꯅꯠꯇꯦ꯫ ꯀꯥꯔꯣꯡ ꯑꯗꯨ ꯊꯧ ꯁꯥꯗꯕꯤ ꯄꯔꯞ ꯄꯔꯞ ꯊꯣꯛꯂꯛꯏ꯫ ꯑꯗꯨꯒ ꯃꯈꯣꯏꯒꯤ ꯁꯨꯃꯥꯡ ꯑꯗꯨꯗ ꯂꯦꯞꯄꯤ꯫ ꯃꯈꯣꯏ ꯌꯨꯝꯒꯤ ꯑꯀꯣꯏꯕꯗꯅꯤ ꯃꯥꯅ ꯍꯥꯟꯅ ꯃꯃꯥꯏ ꯑꯗꯨ ꯂꯩ ꯂꯩꯗꯨꯅ ꯌꯦꯡꯉꯛꯂꯤꯕꯁꯤ꯫ "ꯃꯍꯥꯛꯀꯤꯗꯣ ꯑꯩꯕꯨ ꯊꯣꯔꯛꯅꯕ ꯍꯥꯏꯗꯨꯅ ꯀꯧꯊꯣꯔꯛꯂꯤꯕ ꯖꯥꯠꯅꯤꯗꯅ꯫ ꯈꯨꯜ ꯑꯁꯤꯒꯤ ꯄꯨꯀꯣꯛ ꯑꯃꯥꯏꯕ ꯑꯃ ꯑꯣꯏꯔꯤꯕꯅꯤꯅ ꯄꯨꯝꯅꯃꯛ ꯑꯁꯤ ꯑꯩꯉꯣꯟꯗ ꯍꯥꯟꯅ ꯇꯥꯏꯅꯕ ꯍꯥꯏꯕꯁꯤꯗꯤ ꯃꯁꯥꯅ ꯇꯥꯕꯅꯤ꯫ ꯑꯩ ꯅꯤꯡꯉꯝꯗ꯭ꯔꯕ ꯊꯋꯥꯏ ꯃꯤꯔꯦꯜ, ꯑꯩꯅ ꯍꯥꯏꯔꯤꯕꯁꯤꯗꯤ ꯅꯍꯥꯛ ꯅꯥꯄꯁꯤꯡ ꯌꯥꯏ ꯑꯩꯅ ꯇꯥꯕ ꯑꯣꯏꯌꯨꯀꯣ꯫ ꯅꯍꯥꯛ ꯂꯥꯏꯔꯝꯂꯦꯟꯗ ꯇꯤꯟꯈ꯭ꯔꯣ, ꯃꯤꯔꯝꯂꯦꯟ ꯑꯁꯤꯗ ꯂꯩꯔꯒꯅꯨ꯫ ꯑꯩꯅ ꯋꯥꯍꯩꯅ ꯑꯆꯝꯕ ꯍꯥꯏꯔꯤꯉꯩꯁꯤꯗ ꯍꯣꯌꯥꯕꯤꯌꯨꯗꯣ, ꯅꯠꯇ꯭ꯔꯕꯗꯤ ꯁꯥꯃꯨ ꯃꯌꯣꯡ ꯌꯥꯅꯔꯕꯗꯤ ꯑꯩꯁꯨ ꯅꯪꯁꯨ ꯑꯐꯕ ꯑꯣꯏꯔꯣꯏ꯫ ꯆꯠꯂꯨ ꯆꯠꯂꯨ, ꯂꯥꯏꯔꯝꯂꯦꯟꯗ ꯃꯄꯨꯒꯤ ꯈꯨꯌꯥ ꯇꯥꯟꯈ꯭ꯔꯣ, ꯅꯠꯇ꯭ꯔꯕꯗꯤ ꯈꯨꯟꯖꯥ ꯃꯤꯌꯥꯝ ꯑꯁꯤ ꯑꯋꯥ ꯑꯅꯥ ꯇꯥꯍꯟꯕꯗꯨꯔꯥ ꯅꯍꯥꯛꯅ ꯄꯥꯝꯂꯤꯕꯁꯤ? ꯑꯇꯩ ꯅꯨꯡꯁꯤꯗ꯭ꯔꯕꯁꯨ ꯈꯨꯜ ꯑꯁꯤꯗ ꯅꯍꯥꯛꯀꯤ ꯅꯕꯨꯛ ꯊꯣꯛꯀꯤ ꯅꯆꯥ ꯑꯅꯤꯈꯛꯁꯨ ꯈꯨꯂꯥꯛꯄꯤꯒꯤ ꯃꯌꯨꯝꯗ ꯁꯩꯗꯥꯡꯗꯨꯅ ꯂꯩꯔꯤꯕꯅꯤ꯫ ꯃꯁꯤꯒꯤꯗꯃꯛ ꯅꯍꯥꯛ ꯈꯟꯕꯗꯤ ꯀꯩꯗꯧꯏ?" ꯑꯁꯨꯝꯅ ꯀꯥꯔꯣꯡ ꯑꯗꯣ ꯂꯥꯏꯁꯣꯟ ꯇꯤꯁꯣꯟꯗꯤ ꯑꯃꯠꯇ ꯌꯥꯎꯗꯦ꯫ ꯃꯥꯏꯀꯩ ꯁꯂꯥꯏ ꯈꯪꯗꯅ ꯃꯆꯤꯜ ꯑꯗꯨ ꯑꯣꯟ ꯑꯣꯟꯗꯅ ꯂꯥꯎ ꯈꯣꯡꯗꯨꯅ ꯍꯥꯏꯔꯤ꯫ ꯑꯗꯨꯕꯨ ꯑꯍꯤꯡ ꯆꯕꯨꯛꯀꯤ ꯃꯇꯝ ꯑꯁꯤꯗ ꯀꯅꯥꯒꯤꯁꯨ ꯃꯈꯣꯜ ꯇꯥꯕ ꯅꯠꯇꯦ꯫ ꯑꯃꯝꯕꯗ ꯆꯥꯛꯇꯥꯕ ꯇꯤꯜ ꯀꯥꯡꯒꯤ ꯃꯈꯣꯜ ꯈꯛꯇꯅꯤ ꯃꯍꯥꯛꯅ ꯇꯥꯖꯔꯤꯕꯁꯤ꯫ ꯐꯔꯦ, ꯑꯗꯨꯗꯤ ꯌꯨꯝ ꯑꯁꯤꯒꯤ ꯑꯀꯣꯏꯕꯗꯗꯤ ꯃꯍꯥꯛ ꯂꯩꯇ꯭ꯔꯤ꯫ ꯊꯣꯡꯒꯥꯜ ꯑꯁꯣꯝꯅ ꯄꯥꯏꯊꯣꯛꯈꯤꯕ ꯃꯥꯜꯂꯤꯗꯣ꯫ ꯑꯩ ꯊꯣꯛꯂꯒ ꯍꯦꯛꯇꯃꯛ ꯃꯍꯥꯛꯀꯤ ꯈꯣꯡꯒꯨꯜ ꯂꯤꯔꯨꯈꯤꯒꯦ꯫ ꯃꯍꯥꯛꯅ ꯉꯝꯕꯗꯤ ꯍꯧꯅꯗꯦ꯫ ꯑꯩꯁꯨ ꯑꯩꯒꯤ ꯏꯇꯤꯛ ꯏꯌꯥꯏ ꯑꯃ ꯂꯩꯔꯤꯅ꯫ ꯍꯧꯖꯤꯛꯇꯤ ꯄꯟꯊꯔꯔꯣꯏ꯫ ꯑꯍꯤꯡ ꯆꯕꯨꯛꯀꯤ ꯃꯇꯝ ꯑꯁꯤ ꯂꯥꯟꯗ꯭ꯔꯤꯉꯩ ꯁꯥꯃꯨ ꯃꯌꯣꯡ ꯌꯥꯗꯕ ꯌꯥꯗꯕꯅꯤ꯫ ꯊꯣꯡꯒꯥꯜ ꯑꯁꯣꯝꯗꯗꯤ ꯎꯗꯦꯅꯦꯁꯤ꯫ ꯀꯌꯥꯗꯅꯣꯅꯦ ꯌꯦꯡꯉꯨꯅꯦ꯫ ꯋꯥꯄꯜ ꯑꯁꯤꯗ ꯅꯞꯇꯅ ꯀꯣꯏꯄꯥꯏ ꯄꯥꯏꯔꯒ ꯂꯩꯔꯤꯕꯁꯤ꯫ ꯍꯣꯏ, ꯊꯋꯥꯏ ꯆꯤꯛꯂꯥꯎ꯫ ꯁꯨꯛꯂꯕ ꯃꯝꯂꯕ ꯑꯍꯤꯡ ꯁꯕꯨꯛꯀꯤ ꯃꯇꯝ ꯑꯁꯤꯗ ꯅꯍꯥꯛꯇꯤ ꯂꯩꯔꯛ ꯈꯨꯜꯂꯛ ꯑꯁꯤꯗ ꯀꯣꯏꯄꯥꯏ ꯄꯥꯏꯅ ꯂꯩꯔꯤꯕ ꯀꯥꯔꯨꯡ ꯍꯣꯏꯒꯤ ꯍꯦꯛ ꯊꯣꯡꯒꯥꯜꯒꯤ ꯃꯥꯌꯣꯛꯅꯕꯗ ꯍꯧꯔꯤꯕ ꯋꯥꯄꯜ ꯑꯗꯨꯒꯤ ꯃꯇꯣꯜꯗꯅꯤ꯫ ꯀꯁꯨꯝꯂꯥꯒꯤ ꯊꯋꯥꯏ ꯃꯤꯔꯤꯜ ꯑꯗꯣ ꯃꯌꯥ ꯏꯍꯤ ꯍꯤꯒꯠ ꯀꯣꯏꯄꯥꯏ ꯄꯥꯏꯗꯨꯅ ꯃꯂꯪꯗ ꯇꯥꯎꯔꯒ ꯂꯩꯔꯝꯂꯤꯕꯗꯣ꯫ ꯑꯍꯥꯟꯕꯗꯤ ꯃꯗꯨ ꯎꯕꯗ ꯀꯥꯔꯣꯡ ꯑꯗꯣ ꯇꯨ ꯆꯨꯡꯏ꯫ ꯑꯗꯨ ꯃꯍꯥꯛ ꯀꯤꯔꯨꯕ ꯇꯧꯗꯦ꯫ ꯊꯋꯥꯏ ꯃꯤꯔꯦꯜ ꯑꯗꯨꯕꯨ ꯇꯥꯟꯅꯔꯛꯂꯝꯃꯤ꯫ ꯊꯋꯥꯏ ꯃꯤꯔꯦꯜ ꯑꯗꯨ ꯃꯥꯌꯣꯛꯅꯔꯦ ꯈꯟꯅ ꯃꯍꯥꯛꯁꯨ ꯈꯣꯡꯒꯨꯜ ꯂꯤꯔꯛꯂꯤꯕꯅꯤ꯫ ꯃꯍꯥꯛꯅ ꯍꯦꯛ ꯊꯣꯔꯛꯄꯒ ꯊꯋꯥꯏ ꯃꯤꯔꯦꯜ ꯑꯗꯨ ꯄꯟꯊꯗꯦ꯫ ꯈꯨꯜꯒꯤ ꯈꯨꯟꯌꯥꯏ ꯂꯝꯂꯣꯡ ꯃꯔꯤ ꯐꯥꯡꯕ ꯑꯗꯣꯝꯗ ꯄꯥꯏꯈꯤꯔꯝꯃꯤ꯫ ꯀꯥꯔꯣꯡꯁꯨ ꯄꯔꯞ ꯄꯔꯞ ꯂꯥꯛꯑꯝꯃꯤ꯫ ꯑꯁꯨꯝ ꯂꯥꯛꯄꯗ ꯃꯃꯥꯡꯒꯤ ꯃꯇꯝꯗ ꯀꯁꯨꯝꯂꯥꯒꯤ ꯍꯛꯆꯥꯡꯅ ꯁꯤꯈꯤꯕ, ꯏꯈꯦꯡ ꯀꯌꯥ ꯇꯥꯈꯤꯕ ꯃꯐꯝ ꯑꯗꯨꯗꯅꯤ꯫ ꯊꯋꯥꯏ ꯃꯤꯔꯦꯜ ꯑꯗꯣ ꯁꯨꯝꯅꯒꯤ ꯇꯥꯏꯕꯪ ꯃꯤꯑꯣꯏꯕ ꯑꯃꯒꯤ ꯁꯛꯄꯥꯜꯂꯧ ꯀꯣꯟꯁꯤꯜꯂꯒ ꯐꯝꯂꯒ ꯀꯞꯄꯒ ꯂꯩꯔꯤꯕꯗꯣ ꯍꯤꯛꯅ ꯍꯤꯛꯅ ꯀꯞꯄꯤ꯫ ꯅꯣꯡꯏꯛꯅꯕ ꯈꯣꯟꯖꯦꯜ ꯑꯗꯨꯅ ꯑꯆꯤꯛꯄ ꯑꯍꯤꯡ ꯑꯗꯣ ꯑꯀꯥꯏꯕ ꯄꯤꯔꯔꯤ꯫ ꯄꯔꯞ ꯄꯔꯞ ꯂꯥꯛꯄꯅ ꯀꯥꯔꯣꯡ ꯑꯗꯨꯁꯨ ꯃꯐꯝ ꯑꯗꯨ ꯌꯧꯁꯤꯜꯂꯛꯂꯝꯃꯤ꯫ ꯇꯧꯔꯤꯕꯁꯤ ꯌꯦꯡꯉꯨꯅꯦ꯫ ꯑꯣ, ꯁꯤꯉꯝꯗꯅ ꯁꯤꯈ꯭ꯔꯕꯅꯤꯀꯣ ꯅꯍꯥꯛꯁꯤ꯫ ꯃꯔꯝ ꯑꯗꯨꯅ ꯑꯣꯏꯕ ꯇꯥꯏ, ꯑꯁꯤ ꯐꯝ ꯑꯁꯤꯗ ꯊꯋꯥꯏ ꯃꯤꯔꯦꯜ ꯑꯁꯤꯅ ꯇꯦꯡꯊꯥꯅ ꯑꯣꯏꯅ ꯀꯞꯂꯤꯕꯁꯤ꯫ ꯑꯗꯨꯗꯤ ꯃꯐꯝ ꯇꯟꯖꯥ ꯑꯁꯤ ꯆꯞ ꯆꯥꯔꯤ꯫ ꯊꯕꯛ ꯑꯁꯤ ꯍꯧꯖꯤꯛꯃꯛ ꯇꯧꯗꯕ ꯌꯥꯗꯕꯅꯤ꯫ ꯀꯥꯔꯣꯡ ꯑꯗꯨ ꯈꯔ ꯂꯥꯞꯇꯛꯅ ꯈꯣꯡꯒ꯭ꯔꯥꯏ ꯆꯟꯅ ꯐꯝꯈ꯭ꯔꯤ꯫ ꯑꯗꯨꯒ ꯃꯃꯤꯠ ꯑꯗꯨ ꯆꯦꯖꯦꯟꯅ ꯎꯏꯁꯟ, ꯃꯈꯨꯠ ꯑꯅꯤ ꯑꯗꯨꯗ ꯑꯀꯟ ꯑꯀꯟꯕ ꯂꯥꯏꯁꯣꯟ ꯇꯤꯟꯖꯣꯟ ꯀꯌꯥꯁꯨ ꯃꯊꯪ ꯃꯅꯥꯎ ꯅꯥꯏꯅ ꯁꯣꯜꯂꯛꯂꯝꯃꯤ꯫ ꯑꯁꯨꯝꯅ ꯂꯥꯏꯁꯣꯟ ꯇꯤꯟꯖꯣꯟ ꯀꯌꯥ ꯑꯗꯨ ꯁꯣꯜꯂꯛꯄꯗꯒꯤ ꯍꯦꯛꯅ ꯍꯦꯛꯅ ꯅꯣꯡꯍꯤꯛꯅꯕ ꯈꯣꯟꯖꯦꯜ ꯑꯃꯒ ꯀꯞꯂꯝꯕ ꯀꯁꯨꯝꯂꯥꯒꯤ ꯊꯋꯥꯏ ꯃꯤꯔꯦꯜ ꯑꯗꯨ ꯀꯞꯂꯝꯕꯗꯒꯤ ꯆꯞ ꯂꯦꯞꯄꯤ꯫ ꯃꯃꯤꯠ ꯑꯗꯨ ꯉꯥꯡꯁꯪ ꯉꯥꯡ, ꯌꯥꯝꯅ ꯈꯥꯅ ꯀꯥꯔꯣꯡ ꯑꯗꯣꯝꯗ ꯌꯦꯡꯉꯛꯏ꯫ ꯍꯟꯗꯛꯇꯤ ꯃꯍꯥꯛ ꯑꯗꯨ ꯈꯣꯟꯖꯦꯜ ꯍꯧꯅ ꯀꯥꯔꯣꯡꯗ ꯑꯁꯨꯝꯅ ꯍꯥꯏꯔꯛꯂꯝꯃꯤ, "ꯍꯦ ꯈꯨꯜ ꯑꯁꯤꯒꯤ ꯄꯨꯀꯣꯛ ꯑꯣꯏꯕ ꯑꯃꯥꯏꯕꯨ, ꯅꯍꯥꯛꯅ ꯅꯠꯇ꯭ꯔꯥ ꯑꯩꯒꯤ ꯃꯃꯜ ꯌꯥꯝꯂꯕ ꯊꯋꯥꯏ ꯃꯤꯔꯦꯜ ꯑꯁꯤꯕꯨ ꯇꯥꯏꯕꯪ ꯍꯛꯆꯥꯡꯒ ꯈꯥꯏꯗꯣꯛꯅꯍꯟꯈꯤꯕꯗꯣ? ꯅꯍꯥꯛꯅ ꯃꯥꯡꯖꯧꯅꯅ ꯊꯧꯗꯣꯛ ꯑꯗꯨ ꯊꯣꯛꯀꯅꯤ ꯈꯪꯂꯝꯂꯕꯗꯤ ꯀꯔꯤꯒꯤꯅꯣ ꯆꯝꯖꯔꯕ ꯈꯨꯟꯖꯥ ꯃꯤꯌꯥꯝ ꯑꯩꯈꯣꯏꯗ ꯈꯪꯍꯟꯗ꯭ꯔꯤꯕꯗꯣ? ꯏꯆꯥ ꯑꯅꯤꯒꯤ ꯅꯤꯡꯉꯥꯏ ꯀꯟꯃꯟꯈꯤꯕꯗꯨꯗ ꯃꯃꯥ ꯑꯩꯁꯨ ꯈꯥꯡꯕ ꯉꯝꯗ꯭ꯔꯗꯨꯅ ꯈꯔ ꯁꯥꯐꯒꯗ꯭ꯔꯥ ꯈꯟꯅ ꯈꯨꯂꯥꯛꯄꯤꯒꯤ ꯃꯌꯨꯝꯗ ꯂꯥꯛꯈꯤꯕꯅꯤꯀꯣ꯫ ꯅꯪ ꯄꯦꯜꯂꯣ, ꯅꯪ ꯄꯦꯜꯂꯣ꯫" ꯑꯁꯤ ꯍꯥꯏꯔꯒ ꯊꯋꯥꯏ ꯃꯤꯔꯦꯜ ꯑꯗꯨ ꯍꯤꯛꯅ ꯍꯤꯛꯅ ꯀꯞꯂꯝꯕꯗꯒꯤ ꯊꯪꯅꯕ ꯃꯤꯀꯨꯞꯇ ꯈꯥꯡꯅ ꯈꯥꯡꯅ ꯑꯃꯨꯛ ꯅꯣꯛꯊꯣꯔꯛꯂꯝꯃꯤ꯫ ꯑꯁꯨꯝꯅ ꯍꯣꯡꯗꯣꯛ ꯍꯣꯡꯖꯤꯟ ꯇꯧꯕ ꯊꯋꯥꯏ ꯃꯤꯔꯦꯜ ꯑꯁꯤꯒꯤ ꯁꯞꯇ꯭ꯔ ꯀꯌꯥ ꯑꯁꯤ ꯀꯥꯔꯣꯡ ꯑꯗꯨꯁꯨ ꯃꯅꯥ ꯑꯗꯨꯗ ꯇꯥꯔꯤꯕꯅꯤ꯫ ꯑꯗꯨꯕꯨ ꯂꯥꯏꯁꯣꯟ ꯁꯤꯟꯁꯣꯟ ꯀꯌꯥ ꯑꯗꯨ ꯆꯦꯠꯅ ꯁꯣꯜꯂꯤꯕꯅꯤꯅ ꯃꯃꯤꯠ ꯄꯥꯡꯊꯣꯔꯛꯇꯦ, ꯂꯦꯞꯄ ꯀꯧꯕ ꯂꯩꯇꯦ꯫ ꯃꯃꯩ ꯊꯪꯗꯗꯤ ꯃꯍꯥꯛꯅ ꯁꯣꯜꯂꯤꯕꯗꯨ ꯂꯣꯏꯁꯤꯜꯂꯤ꯫ ꯍꯦꯛ ꯂꯣꯏꯕꯒ ꯀꯥꯔꯣꯡꯒꯤ ꯃꯅꯥꯛꯇ ꯊꯋꯥꯏ ꯃꯤꯔꯦꯜ ꯑꯗꯨ ꯇꯞꯅ ꯇꯞꯅ ꯆꯤꯡꯁꯤꯜꯂꯛꯂꯝꯃꯤ꯫ ꯂꯥꯏꯁꯣꯟ ꯁꯤꯟꯁꯣꯟ ꯀꯌꯥ ꯑꯗꯨꯅ ꯃꯔꯝ ꯑꯣꯏ ꯀꯥꯔꯣꯡ ꯑꯗꯨ ꯍꯧꯒꯠꯂꯛꯂꯤ ꯐꯝꯂꯝꯕꯗꯒꯤ, ꯑꯗꯨꯒ ꯃꯈꯨꯠ ꯑꯅꯤ ꯑꯗꯨ ꯈꯠꯂꯒ ꯊꯋꯥꯏ ꯃꯤꯔꯦꯜ ꯑꯗꯨꯕꯨ ꯃꯤꯡꯒꯧ ꯊꯥꯒꯧꯔꯛꯂꯝꯃꯤ꯫ ꯃꯃꯩ ꯊꯪꯗꯤ ꯊꯋꯥꯏ ꯃꯤꯔꯦꯜ ꯑꯗꯨ ꯁꯞꯇ꯭ꯔ ꯀꯟꯕꯤ ꯑꯗꯨ ꯎꯄꯥꯏ ꯂꯩꯇꯦ꯫ ꯃꯃꯥꯏ ꯃꯃꯤꯠ ꯑꯗꯨ ꯐꯧꯔꯥ ꯃꯨꯛꯄꯥꯛ, ꯃꯁꯝ ꯃꯅꯥ ꯑꯗꯨ ꯏꯁꯥꯡ ꯁꯥꯡꯂꯒ ꯂꯝꯂꯣꯡ ꯃꯔꯤ ꯐꯥꯡꯕꯁꯤꯗ ꯀꯣꯏꯅ ꯀꯣꯏꯅ ꯄꯥꯏꯔꯝꯂꯒ ꯀꯥꯔꯣꯡꯅ ꯀꯧꯔꯤꯕ ꯑꯗꯣꯝꯗ ꯅꯨꯡꯁꯤꯠ ꯑꯣꯏ ꯃꯩꯈꯨ ꯑꯣꯏ ꯇꯧꯔꯒ ꯄꯥꯏꯁꯤꯟꯈ꯭ꯔꯦ꯫ ꯍꯧꯖꯤꯛꯇꯤ ꯀꯥꯔꯣꯡꯒꯤ ꯈꯨꯕꯥꯝ ꯌꯥꯏꯗ ꯊꯋꯥꯏ ꯃꯤꯔꯦꯜ ꯑꯗꯨ ꯐꯥꯖꯤꯜꯂꯤ꯫ ꯉꯁꯤꯒꯤ ꯑꯍꯤꯡ ꯑꯁꯤꯗ ꯀꯥꯔꯣꯡ ꯑꯗꯨꯁꯨ ꯃꯔꯥꯏꯕꯛ ꯆꯨꯝꯈꯤꯕꯅ ꯇꯔꯥꯏ ꯇꯔꯥꯏ ꯊꯋꯥꯏ ꯃꯤꯔꯦꯜ ꯑꯁꯤꯕꯨ ꯂꯥꯛꯁꯤꯟꯕ ꯉꯝꯂꯤꯕꯅꯤ꯫ ꯍꯩ ꯀꯁꯨꯝꯂꯥ, ꯑꯩꯕꯨꯗꯤ ꯋꯥꯔꯧꯒꯅꯨꯀꯣ, ꯅꯍꯥꯛꯀꯤ ꯃꯇꯝ ꯂꯣꯏꯗꯨꯅ ꯃꯄꯨ ꯃꯍꯥꯛꯅ ꯅꯣꯡꯗꯝꯈꯤꯕꯅꯤ꯫ ꯑꯁꯨꯝꯅ ꯊꯣꯛꯎ ꯍꯥꯏꯗꯅ ꯑꯩꯒꯤ ꯏꯐꯝꯗꯁꯨ ꯅꯣꯡꯗꯝꯕꯤꯔꯤ꯫ ꯉꯁꯤ ꯀꯣꯔꯧ ꯅꯣꯡꯗꯒꯤ ꯑꯩꯈꯣꯏ ꯈꯨꯜ ꯑꯁꯤꯗꯒꯤ ꯅꯍꯥꯛ ꯅꯥꯊꯩꯈꯤꯗꯕ ꯌꯥꯗꯕꯅꯤ꯫ ꯅꯤꯡꯉꯝꯗꯕ ꯊꯋꯥꯏ ꯃꯤꯔꯦꯜ ꯑꯣꯏꯗꯨꯅ ꯂꯥꯏꯔꯝꯂꯦꯟꯗ ꯇꯤꯟꯕ ꯉꯝꯗ꯭ꯔꯕꯁꯨ ꯈꯨꯜ ꯑꯁꯤꯗꯒꯤ ꯋꯥꯡꯃꯗ ꯅꯍꯥꯛꯀꯤ ꯅꯆꯤꯟꯖꯥꯛ ꯅꯊꯥ ꯇꯝꯗꯨꯅ ꯂꯩꯔꯨꯔꯣ꯫ ꯑꯗꯨꯕꯨ ꯈꯨꯟꯖꯥꯁꯤꯡ ꯑꯁꯤꯅ ꯈꯨꯜ ꯑꯁꯤꯗꯒꯤ ꯋꯥꯡꯃ ꯂꯥꯟꯕꯗ ꯅꯍꯥꯛꯅ ꯑꯇꯦꯛ ꯑꯀꯥꯏ ꯑꯁꯣꯏ ꯑꯄꯟ ꯄꯤꯕ ꯌꯥꯗꯦꯀꯣ꯫ ꯂꯥꯎ, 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 ꯅꯍꯥꯛꯀꯤ ꯅꯀꯥꯏꯐꯝ ꯐꯥꯎꯕ ꯊꯤꯟꯕꯤꯔꯒꯦ꯫ ꯑꯁꯨꯝꯅ ꯀꯥꯔꯣꯡꯒꯤ ꯃꯈꯨꯠ ꯑꯅꯤ ꯈꯨꯕꯥꯡ ꯃꯌꯥꯏ ꯑꯗꯨꯗ ꯊꯋꯥꯏ ꯃꯤꯔꯦꯜꯗꯨ ꯐꯥꯖꯤꯟ ꯄꯨꯟꯁꯤꯜꯂꯕ ꯃꯇꯨꯡ ꯁꯨꯝꯇ꯭ꯔꯤꯡꯅ ꯑꯁꯨꯝꯃꯛ ꯈꯨꯟꯒꯤ ꯁꯤꯗꯥꯏ ꯑꯗꯣꯝꯗ ꯂꯥꯛꯏ꯫ ꯀꯁꯨꯝꯂꯥꯒꯤ ꯌꯨꯝꯒꯤ ꯊꯣꯡꯒꯥꯜ ꯑꯗꯨ ꯂꯥꯟꯊꯣꯔꯛꯂꯤ꯫ ꯐꯅꯌꯥꯝ ꯁꯥꯡꯅ ꯍꯦꯡꯗꯣꯛꯈ꯭ꯔꯦ꯫ ꯍꯧꯖꯤꯛꯇꯤ ꯈꯨꯜ ꯑꯁꯤꯒꯤ ꯋꯥꯡꯃ ꯂꯥꯟꯊꯣꯔꯛꯂꯕꯗ ꯃꯤꯌꯥꯝꯒꯤꯅꯤ ꯍꯥꯏꯗꯨꯅ ꯍꯟꯗꯛ ꯅꯧꯅ ꯇꯧꯔꯤꯕ ꯄꯨꯈ꯭ꯔꯤ ꯆꯥꯎ ꯑꯗꯣ ꯃꯗꯨꯗꯒꯤ ꯈꯔ ꯂꯥꯟꯊꯣꯔꯛꯂꯕ ꯃꯇꯨꯡ ꯊꯋꯥꯏ ꯃꯤꯔꯦꯜ ꯑꯗꯣ ꯀꯥꯔꯣꯡꯅ ꯂꯥꯏꯁꯣꯟ ꯁꯤꯟꯁꯣꯟ ꯀꯌꯥꯒ ꯂꯣꯏꯅꯗꯨꯅ ꯊꯥꯗꯣꯛꯈꯤꯔꯝꯃꯤ꯫ ꯃꯍꯥꯛꯁꯨ ꯍꯟꯅ ꯌꯦꯡꯗꯦ꯫ ꯈꯨꯜ ꯑꯗꯣꯝꯗ ꯄ꯭ꯔꯞ ꯄ꯭ꯔꯞ ꯈꯣꯡꯊꯥꯡ ꯊꯨꯅ ꯌꯥꯡꯅ ꯊꯥꯡꯗꯨꯅ ꯆꯪꯉꯛꯂꯝꯃꯤ꯫ ꯃꯁꯥꯒꯤ ꯃꯤꯍꯨꯜ ꯆꯣꯡꯂꯤꯕꯗꯨ 800 ꯁꯨꯗ꯭ꯔꯤꯉꯩꯒꯤ ꯃꯅꯨꯡꯗ ꯈꯨꯜ ꯑꯁꯤ ꯂꯥꯟꯁꯤꯜꯂꯒ ꯆꯪꯒꯗꯕꯅꯤ꯫ ꯃꯗꯨ ꯊꯤꯔꯒꯅꯤ ꯀꯥꯔꯣꯡ ꯑꯗꯣ ꯄ꯭ꯔꯞ ꯄ꯭ꯔꯞ ꯍꯥꯊꯨ ꯍꯥꯊꯨ ꯆꯪꯈ꯭ꯔꯤꯕꯗꯣ꯫ ꯎꯆꯤꯟ ꯅꯥꯆꯤꯟ ꯃꯍꯥꯛꯇꯤ ꯆꯪꯈ꯭ꯔꯤ꯫ ꯀꯁꯨꯝꯂꯥꯒꯤ ꯅꯤꯡꯉꯝꯗ꯭ꯔꯕ ꯊꯋꯥꯏ ꯃꯤꯔꯦꯜ ꯑꯗꯨ ꯀꯥꯔꯣꯡꯒꯤ ꯃꯥꯏꯀꯩ ꯌꯦꯡ ꯃꯈꯨꯠ ꯑꯁꯥꯡꯕꯗꯨ ꯇꯤꯡꯊꯣꯛꯂꯒ ꯑꯣ ꯈꯣꯡꯅ ꯎꯔꯥꯎ ꯊꯔꯥꯎꯗꯨꯅ ꯀꯞꯄꯒ ꯂꯩꯍꯧꯔꯤ꯫ ꯀꯌꯥꯗ ꯃꯇꯤꯛ ꯃꯌꯥꯏ ꯀꯜꯂꯤꯕ ꯊꯋꯥꯏ ꯃꯤꯔꯦꯜꯅꯣ꯫ ꯉꯁꯤ ꯅꯨꯃꯤꯠꯁꯤꯗꯒꯤ ꯃꯍꯥꯛ ꯑꯃꯨꯛ ꯍꯟ ꯂꯥꯛꯂꯔꯣꯏꯗꯣ꯫ ꯍꯤꯡꯂꯤꯉꯩ ꯃꯇꯝꯗ ꯀꯥ ꯍꯦꯟꯅ ꯐꯠꯇꯕ ꯃꯤꯗꯤ ꯅꯠꯇꯦ꯫ ꯃꯔꯝ ꯑꯗꯨꯅ ꯃꯍꯥꯛꯀꯤ ꯅꯤꯡꯉꯝꯗ꯭ꯔꯕ ꯊꯋꯥꯏ ꯃꯤꯔꯦꯜ ꯑꯁꯤꯅ ꯑꯩꯈꯣꯏꯕꯨ ꯀꯥ ꯍꯦꯟꯅ ꯑꯣꯠꯄ ꯇꯧꯔꯤꯕꯅꯤ꯫ ꯇꯝꯅꯔꯤꯕ ꯈꯔ ꯑꯗꯨ ꯃꯉꯥꯏꯔꯦ꯫ ꯎꯟꯋꯥꯏꯃꯨꯛ ꯆꯤꯛꯏꯗ꯫ ꯉꯁꯤ ꯅꯨꯃꯤꯠꯁꯤꯗꯒꯤ ꯃꯍꯧꯁꯥꯒꯨꯝ ꯇꯝꯌꯥꯊꯦꯜ ꯈꯨꯜ ꯑꯁꯤ ꯂꯩꯕ ꯑꯣꯏꯔꯁꯅꯨ꯫ ꯑꯁꯨꯝꯅ ꯍꯥꯏꯔꯒ ꯀꯥꯔꯣꯡ ꯃꯌꯨꯝ ꯇꯝꯅ ꯆꯪꯈ꯭ꯔꯦ꯫ ꯑꯗꯨꯒ ꯅꯣꯡꯉꯥꯟꯕ ꯉꯥꯏꯅ ꯑꯗꯨꯃꯛ ꯈꯣꯝꯂꯦꯟ ꯇꯨꯀꯨꯟ ꯇꯥꯟꯈꯤꯔꯝꯃꯤ꯫ ꯃꯇꯝꯗꯤ ꯍꯧꯖꯤꯟꯈꯤꯕꯅ ꯅꯣꯡꯁꯨ ꯉꯥꯟꯐꯨꯡ ꯉꯥꯟꯐꯨꯡ ꯇꯧꯔꯛꯂꯤ꯫ ꯃꯂꯤꯌꯥꯒꯤ ꯃꯌꯨꯝꯗꯅꯤ꯫ ꯃꯂꯤꯌꯥꯗꯣ ꯑꯍꯤꯡꯒ ꯇꯨꯝꯕꯣꯏ ꯇꯨꯝꯗꯕꯣꯏ ꯃꯃꯥꯒꯤ ꯋꯥꯈꯜ ꯈꯟꯕꯗ ꯅꯨꯡꯉꯥꯏꯖꯗꯅ ꯂꯩꯖꯔꯤꯕꯅꯤ꯫ ꯂꯥꯡꯉꯝ ꯑꯃꯗꯤ ꯃꯈꯣꯏꯒꯤ ꯏꯃꯨꯡ ꯃꯅꯨꯡꯒꯤ ꯃꯤꯑꯣꯏꯁꯤꯡ ꯑꯗꯣ ꯃꯂꯤꯌꯥꯒꯤ ꯃꯃꯥ ꯊꯥꯏꯃꯩꯒꯤꯗꯃꯛꯇ ꯋꯥꯕ ꯀꯩꯁꯨ ꯇꯧꯗꯦ꯫ ꯇꯁꯦꯡꯅꯃꯛ ꯂꯥꯡꯉꯝ ꯑꯗꯨꯗꯤ ꯈꯪꯖꯕ ꯅꯠꯇꯦ꯫ ꯃꯁꯥ ꯐꯔꯗꯅ ꯆꯠꯈꯤꯕꯣꯏꯗ ꯅꯤꯡꯏ꯫ ꯑꯗꯨ ꯃꯃꯥ ꯂꯩꯔꯨꯡꯂꯥ ꯑꯗꯨꯗꯤ ꯂꯣꯏꯅꯃꯛ ꯈꯪꯂꯤꯕꯅꯤ꯫ ꯃꯍꯥꯛꯅ ꯁꯤꯟꯕ ꯉꯥꯛꯇꯅꯤ꯫ ꯂꯥꯡꯉꯝꯒꯤ ꯃꯆꯜ ꯅꯨꯄꯤ ꯑꯗꯨꯁꯨ ꯅꯨꯡꯉꯥꯏꯖꯗꯦ꯫ ꯑꯗꯨ ꯃꯍꯥꯛꯅ ꯏꯃꯨꯡ ꯑꯁꯤꯒꯤ ꯑꯉꯥꯡ ꯍꯥꯏꯕꯗꯨ ꯑꯣꯏꯕꯅꯤꯅ ꯃꯃꯥꯒꯤ ꯃꯊꯛꯇ ꯋꯥ ꯀꯟꯅ ꯉꯥꯡꯕ ꯉꯝꯖꯗꯦ꯫ ꯅꯣꯡꯅ ꯉꯥꯟꯐꯨꯡ ꯉꯥꯟꯐꯨꯡ ꯇꯧꯔꯛꯂꯕꯗ ꯂꯩꯔꯨꯡꯂꯥ ꯁꯥꯔꯩ ꯀꯟꯕꯤ ꯑꯗꯣ ꯑꯌꯨꯛ ꯑꯉꯟꯕꯗ ꯀ꯭ꯋꯥꯛꯅ ꯂꯥꯛꯅ ꯂꯥꯛꯅ ꯈꯣꯡꯕꯒꯨꯝ ꯑꯍꯜ ꯑꯣꯏꯕꯒꯤ ꯌꯥꯝꯅ ꯀꯨꯏꯅ ꯇꯨꯝꯊꯕ ꯌꯥꯗ꯭ꯔꯗꯅ ꯉꯟꯇꯥꯅ ꯍꯧꯒꯠꯂꯤ꯫ ꯑꯗꯨꯒ ꯃꯥꯡꯒꯣꯜ ꯑꯁꯤꯗ ꯂꯦꯞꯄꯤ꯫ ꯃꯈꯣꯏꯒꯤ ꯏꯃꯨꯡ ꯃꯅꯨꯡꯒꯤ ꯃꯤꯑꯣꯏꯁꯤꯡ ꯑꯁꯤꯕꯨ ꯇꯥꯅꯕ ꯀꯣꯏꯔꯥꯎ ꯀꯣꯏꯔꯥꯎ ꯂꯥꯛ ꯂꯥꯛꯇꯨꯅ ꯂꯥꯎꯏ꯫ ꯃꯍꯥꯛꯅ ꯏꯍꯥꯟ ꯍꯥꯟꯕꯗ ꯍꯧꯒꯠꯂꯛꯅꯕ ꯀꯧꯔꯤꯕꯁꯤ ꯃꯃꯧ ꯅꯨꯄꯤ ꯂꯨꯁꯤ ꯑꯁꯤꯕꯅꯤ꯫ ꯍꯟꯗꯛ ꯃꯔꯛ ꯃꯍꯥꯛꯀꯤ ꯄꯨꯛꯆꯦꯜ ꯑꯁꯤ ꯊꯥꯏꯃꯩꯅ ꯃꯁꯥ ꯉꯝꯗꯗꯅ ꯂꯥꯛꯈꯤꯕꯗꯨꯗꯒꯤ ꯃꯃꯧ ꯅꯨꯄꯤ ꯑꯁꯤꯕꯨ ꯃꯍꯥꯛꯅ ꯇꯥꯊꯤ ꯁꯣꯏꯅꯥꯏꯅ ꯇꯧꯕ ꯍꯧꯈ꯭ꯔꯕꯅꯤ꯫ "ꯍꯥ, ꯏꯃꯧ ꯅꯨꯄꯤ ꯃꯂꯤꯌꯥ, ꯍꯧꯒꯠꯂꯣ, ꯍꯧꯒꯠꯂꯣ꯫ ꯑꯌꯨꯛ ꯑꯉꯟꯕꯒꯤ ꯆꯤꯛꯂꯥ ꯆꯥꯒꯌꯥꯁꯨ ꯂꯥꯛ ꯂꯥꯛꯇꯅ ꯈꯣꯡꯂꯔꯦ꯫ ꯅꯪꯕꯨ ꯍꯧꯒꯠꯂꯣꯅꯦꯍꯦ꯫ ꯃꯧ ꯅꯍꯥꯛꯅ ꯌꯥꯍꯧ ꯊꯦꯡꯂꯕꯗꯤ ꯀꯔꯝꯕ ꯃꯇꯝꯗ ꯏꯃꯨꯡꯒꯤ ꯃꯀꯨꯞ ꯃꯇꯥꯁꯤꯡ ꯑꯁꯤ ꯂꯣꯏꯁꯤꯟꯕ ꯉꯝꯒꯗꯕꯅꯣ? ꯑꯩꯈꯣꯏꯗꯤꯅꯦ, ꯅꯍꯥ ꯑꯣꯏꯔꯤꯉꯩ, ꯃꯧ ꯑꯅꯧꯕꯤ ꯑꯣꯏꯔꯤꯉꯩꯗ ꯏꯅꯦꯝꯕꯣꯛ ꯑꯗꯨꯅ ꯌꯥꯍꯧꯗ꯭ꯔꯤꯉꯩ ꯋꯥꯏꯁꯤꯠ ꯂꯝꯁꯤꯡꯀꯥꯁꯦ ꯂꯣꯏꯁꯤꯜꯂꯕ ꯃꯇꯨꯡ ꯁꯤꯠ ꯅꯥꯟꯅ ꯁꯨꯃꯥꯡ ꯃꯥꯡꯒꯣꯜ ꯑꯁꯤ ꯇꯩꯊꯣꯛꯂꯤꯕꯅꯤ꯫ ꯑꯗꯨꯕꯨ ꯍꯧꯖꯤꯛꯀꯥꯟꯒꯤ ꯃꯧꯁꯤꯡ ꯑꯁꯤꯗꯤ ꯋꯥꯌꯣꯡ ꯑꯣꯟꯊꯣꯛꯅ ꯆꯥꯈꯤꯗ꯭ꯔꯤ꯫ ꯏꯃꯧ ꯅꯨꯄꯤ ꯑꯁꯤꯗꯒꯤ ꯍꯧꯔꯒ꯫" ꯑꯁꯤ ꯍꯥꯏꯗꯨꯅ ꯃꯍꯥꯛꯅ ꯃꯍꯨ ꯀꯥꯝꯃꯤ꯫ ꯃꯥꯂꯤꯌꯥꯗꯨꯁꯨ ꯃꯄꯤ ꯆꯗꯨꯝ ꯆꯗꯨꯝ ꯇꯥ ꯑꯍꯤꯡ ꯇꯨꯝꯕꯣꯏ ꯇꯨꯝꯗꯕꯣꯏ ꯃꯀꯣꯛ ꯑꯗꯨꯗꯤ ꯂꯨꯝꯕꯣꯏ ꯆꯤꯛꯄꯣꯏ ꯇꯧꯔꯤꯕꯅꯤ꯫ ꯑꯗꯨꯕꯨ ꯃꯍꯥꯛꯀꯤ ꯃꯅꯤꯡꯕ ꯁꯥꯔꯩ ꯑꯁꯤ ꯀꯤꯕꯅ ꯍꯧꯒꯠꯆꯔꯛꯂꯤ꯫ ꯁꯨꯝꯆꯤꯠ ꯄꯥꯏ ꯁꯨꯃꯥꯡ ꯃꯥꯡꯒꯣꯜ ꯑꯗꯨ ꯋꯥꯏꯁꯤꯠ ꯂꯝꯁꯦꯡ ꯇꯧꯔꯛꯂꯝꯃꯤ꯫ ꯃꯅꯦꯝꯕꯣꯛ ꯑꯁꯤꯗꯤ ꯋꯥ ꯈꯛꯇ ꯉꯥꯡꯕꯅꯤ, ꯃꯇꯦꯡ ꯄꯥꯡꯕ ꯅꯠꯇꯦ꯫ ꯁꯥꯔꯩ ꯑꯣꯟꯊꯣꯛꯅ ꯀꯟꯈ꯭ꯔꯕ ꯅꯨꯄꯤ ꯍꯥꯏꯕꯗꯨꯅꯤ꯫ ꯍꯧꯗꯤ ꯍꯧꯒꯠꯂꯛꯂꯤꯅꯤꯁꯦ꯫ ꯃꯍꯥꯛꯀꯤ ꯃꯑꯣꯡ ꯑꯁꯤꯗ ꯅꯨꯡꯁꯤꯗꯕꯁꯨ ꯉꯝꯗꯦ꯫ ꯑꯗꯨꯕꯨ ꯑꯩꯅ ꯅꯍꯥ ꯑꯣꯏꯔꯤꯉꯩ ꯏꯅꯦꯝ ꯏꯀꯨꯅ ꯇꯧꯈꯤꯕꯗꯣ ꯃꯗꯨꯃꯛꯅꯤ ꯃꯉꯣꯟꯗ ꯂꯥꯛꯅꯒꯗꯕꯁꯤ꯫ ꯅꯨꯡꯉꯥꯏ ꯌꯥꯏꯐꯅꯒ ꯊꯝꯕ ꯌꯥꯕ ꯅꯠꯇꯦ꯫ ꯈꯔꯁꯨ ꯈꯪꯁꯅꯨ꯫ ꯍꯧꯖꯤꯛꯀꯥꯟꯒꯤ ꯃꯧꯁꯤꯡ ꯑꯁꯤ ꯃꯀꯦ ꯊꯣꯛꯂꯕꯅꯤ ꯅꯨꯡꯉꯥꯏꯃꯟꯗꯅ꯫ ꯅꯪ ꯍꯧꯒꯠꯂꯛꯂꯕ ꯅꯠꯇ꯭ꯔꯣ? ꯑꯌꯨꯛ ꯉꯟꯇꯥ ꯑꯁꯤ ꯏꯪꯉꯤ꯫ ꯑꯩ ꯃꯩ ꯌꯥꯝꯅ ꯌꯥꯏꯅꯤꯡꯉꯤ꯫ ꯆꯠꯂꯨ, ꯆꯠꯂꯨ꯫ ꯄꯔꯞ ꯄꯔꯞ ꯂꯣꯏꯁꯤꯜꯂꯝꯃꯨ꯫ ꯑꯗꯨꯒ ꯑꯩꯒꯤ ꯐꯨꯡꯒꯥꯗ ꯃꯩ ꯍꯧꯔꯨ ꯂꯥꯎ꯫ ꯑꯩ ꯉꯥꯏꯔꯒ ꯂꯩꯔꯝꯂꯒꯗꯕꯅꯤꯀꯣ꯫ ꯑꯁꯤ ꯍꯥꯏꯔꯒ ꯍꯨꯠ ꯂꯥꯎꯔꯝꯂꯒ ꯑꯗꯨꯃꯛ ꯂꯩꯔꯨꯡꯂꯥꯗꯨ ꯆꯪꯈ꯭ꯔꯤ꯫ ꯌꯥꯝꯅ ꯏꯪꯕ ꯅꯠꯇꯦ꯫ ꯌꯥꯝꯅ ꯏꯪꯕꯁꯨ ꯅꯠꯇꯕꯁꯤꯗ ꯂꯩꯔꯨꯡꯂꯥꯅ ꯇꯧꯔꯤꯕꯁꯤ ꯃꯃꯧ ꯅꯨꯄꯤ ꯃꯥꯂꯤꯌꯥ ꯑꯁꯤꯕꯨ ꯑꯣꯠꯂꯒꯦ ꯅꯩꯔꯒꯦ ꯍꯥꯏꯕꯒꯤ ꯃꯇꯥꯒꯨꯝꯅꯤ ꯇꯧꯔꯤꯕ꯫ ꯑꯗꯨꯕꯨ ꯃꯥꯂꯤꯌꯥ ꯋꯥ ꯀꯟꯅ ꯉꯥꯡꯕ ꯉꯝꯖꯗꯦ꯫ ꯃꯅꯦꯝꯅ ꯍꯥꯏꯔꯤꯕꯗꯨ ꯇꯧꯏ꯫ ꯃꯌꯨꯝꯗ ꯂꯩꯔꯤꯉꯩꯗꯗꯤ ꯃꯃꯥ ꯊꯥꯏꯃꯩꯅ ꯋꯥ ꯑꯃ ꯍꯥꯏꯔꯛꯄꯗ ꯃꯍꯥꯛꯅ ꯈꯨꯝꯅꯤꯡꯂꯕꯁꯨ ꯍꯦꯛꯇꯃꯛ ꯈꯨꯝꯕ ꯉꯝꯃꯤ꯫ ꯑꯄꯣꯛꯄ ꯃꯃꯥ ꯍꯥꯏꯕꯗꯨꯒ ꯃꯅꯦꯝ ꯍꯥꯏꯕꯁꯤꯒ ꯈꯦꯠꯅꯕ ꯑꯅꯤꯒꯤ ꯆꯥꯡ ꯑꯁꯤꯅꯤ꯫ ꯑꯃꯔꯣꯝꯗꯅ ꯊꯥꯏꯃꯩ ꯑꯗꯨꯁꯨ ꯃꯁꯥ ꯉꯝꯗ ꯉꯝꯗ ꯑꯗꯨꯃꯛ ꯃꯌꯨꯝꯗ ꯃꯊꯟꯇ ꯂꯩꯖꯔꯤꯕꯅꯤ꯫ ꯍꯟꯗꯛ ꯃꯔꯛ ꯃꯁꯥ ꯉꯝꯗꯕꯅꯤ ꯃꯍꯥꯛꯁꯨ ꯈꯨꯂꯥꯛꯄꯤꯒꯤ ꯃꯌꯨꯝꯗ ꯆꯠꯇꯦ꯫ ꯃꯌꯨꯝꯗ ꯃꯊꯟꯇꯒ ꯂꯩꯖꯕꯅꯤ꯫ ꯆꯥꯔꯝ ꯊꯛꯂꯝ ꯈꯪꯗ꯭ꯔꯤ꯫ ꯃꯌꯥꯡ ꯀꯪꯕꯅꯁꯨ ꯂꯣꯏꯔꯕꯅꯤ꯫ ꯉꯁꯤ ꯅꯣꯡ ꯅꯤꯅꯤ ꯑꯁꯤꯗ ꯑꯌꯨꯛꯀꯤ ꯅꯨꯡꯁꯥ ꯁꯥꯔꯕ ꯃꯇꯝ ꯑꯁꯤ ꯐꯥꯎꯕ ꯐꯃꯨꯡꯗ ꯂꯦꯡꯗꯅ ꯑꯗꯨꯃꯛ ꯂꯩꯖꯔꯤ꯫ ꯏꯁꯥ ꯑꯁꯤꯅꯒ ꯉꯝꯗꯕꯅꯤ꯫ ꯏꯆꯥ ꯅꯤꯉꯣꯜ ꯑꯗꯨꯅ ꯂꯩꯁꯥ ꯑꯣꯏꯅ ꯂꯩꯔꯤꯉꯩꯗ ꯑꯩꯒꯤ ꯑꯋꯥꯠ ꯑꯄꯥ ꯈꯨꯗꯤꯡꯃꯛ ꯐꯩꯒꯥꯛ ꯐꯩꯅ ꯍꯣꯠꯅꯕꯤꯕꯅꯤꯀꯣ꯫ ꯍꯧꯖꯤꯛꯇꯤ ꯃꯍꯥꯛꯁꯨ ꯃꯤꯒꯤ ꯃꯌꯨꯝꯗ ꯌꯨꯝꯅꯥꯛ ꯁꯥꯒꯩ ꯑꯣꯟꯈ꯭ꯔꯦ꯫ ꯏꯆꯥꯅꯨꯄꯤ ꯄꯣꯛꯆꯕꯒꯤ ꯃꯍꯩꯔ ꯑꯁꯤꯕꯨ? ꯅꯠꯇꯦ, ꯅꯨꯄꯤ ꯅꯤꯄꯥ ꯆꯞ ꯃꯥꯟꯅꯕꯅꯤ꯫ ꯃꯃꯧ ꯅꯨꯄꯤꯅꯤ ꯍꯥꯏꯗꯅ ꯃꯍꯥꯛꯅ ꯑꯣꯠꯂꯤꯕꯗꯨꯕꯨ ꯑꯩꯒꯤꯗꯤ ꯏꯆꯥ ꯅꯠꯇꯕ꯭ꯔꯥ ꯍꯥꯏꯕꯅꯤꯗ ꯃꯍꯥꯛꯅ ꯇꯧꯔꯤꯕꯗꯣ꯫ ꯑꯁꯨꯝꯅ ꯋꯥꯈꯜꯗ ꯈꯟꯖꯗꯨꯅ ꯊꯥꯏꯃꯩ ꯑꯗꯨ ꯍꯧꯒꯠ ꯀꯥꯡꯈꯠꯄ ꯀꯌꯥ ꯉꯝꯗꯅ ꯂꯩꯖꯔꯤ꯫ ꯃꯇꯝ ꯑꯁꯤꯗ ꯈꯨꯂꯥꯛꯄꯤꯅ ꯃꯤ ꯑꯅꯤꯈꯛ ꯊꯥꯔꯛꯇꯨꯅ ꯊꯥꯏꯃꯩꯒꯤ ꯃꯌꯨꯝꯗ ꯂꯥꯛꯏ꯫ ꯃꯧ ꯅꯍꯥ ꯑꯅꯤꯅꯤ꯫ ꯊꯥꯏꯃꯩ ꯑꯁꯤ ꯃꯌꯨꯝꯗ ꯆꯠꯈ꯭ꯔꯦ ꯍꯥꯏꯕꯒꯤ ꯄꯥꯎ ꯇꯥꯕꯗ ꯈꯨꯂꯥꯛꯄꯤ ꯑꯁꯤꯅ ꯃꯤ ꯑꯅꯤ ꯑꯗꯨ ꯊꯥꯔꯛꯂꯤꯕꯅꯤ꯫ ꯅꯨꯄꯤ ꯑꯅꯤ ꯑꯗꯨ ꯊꯣꯡ ꯊꯤꯜꯂꯛꯂꯝꯃꯤ꯫ "ꯏꯅꯦ, ꯏꯅꯦ ꯊꯥꯏꯃꯩ, ꯁꯦ ꯊꯣꯡꯁꯦ ꯑꯃꯨꯛꯇ ꯍꯥꯡꯉꯨꯁꯦ꯫ ꯀꯅꯥ ꯀꯅꯥꯅꯣ ꯂꯥꯛꯂꯤꯕꯁꯤꯅ? ꯏꯁꯥꯒ ꯉꯝꯗꯕꯅꯤ꯫ ꯉꯥꯏꯍꯥꯛꯇ ꯉꯥꯏꯌꯨꯀꯣ꯫" ꯊꯥꯏꯃꯩ ꯑꯗꯨ ꯉꯝꯗ ꯉꯝꯗ ꯃꯀꯣꯛ ꯉꯥꯎꯔꯤ ꯉꯥꯎꯔꯤ ꯇꯧꯔꯒ ꯃꯅꯥꯛꯇ ꯃꯍꯥꯛꯀꯤ ꯉꯥꯔꯒ ꯆꯠꯅꯕ ꯆꯩ ꯑꯃ ꯉꯥꯔꯒ ꯊꯝꯂꯤꯕꯗꯨ ꯄꯥꯏ꯫ ꯄꯔꯞ ꯄꯔꯞ ꯊꯣꯛꯂꯛꯏ꯫ ꯊꯣꯡ ꯑꯗꯨ ꯍꯥꯡꯗꯣꯔꯛꯄꯒ ꯊꯥꯏꯃꯩꯒꯤ ꯃꯑꯣꯡ ꯃꯁꯥ ꯉꯝꯗꯅ ꯂꯩꯔꯝꯕꯗꯨ ꯎꯕꯗ ꯃꯧ ꯅꯍꯥ ꯑꯅꯤ ꯑꯗꯨ ꯉꯛꯄꯅ ꯈꯝ ꯊꯦꯡꯈ꯭ꯔꯦ꯫ "ꯑꯦ, ꯏꯅꯦ, ꯏꯅꯦꯗꯤ ꯍꯧꯖꯤꯛ ꯏꯁꯥ ꯌꯥꯝꯅ ꯉꯝꯗ꯭ꯔꯕ꯭ꯔꯥ ꯇꯧꯔꯤꯕꯁꯤꯕꯣ? ꯑꯩꯈꯣꯏꯗꯤ ꯈꯔ ꯈꯖꯤꯛ ꯉꯝꯗꯕ ꯑꯣꯏ ꯅꯤꯡꯗꯅ ꯉꯔꯥꯡꯒ ꯂꯥꯛꯈꯤꯗ꯭ꯔꯕꯅꯤ꯫ ꯑꯗꯣ ꯏꯅꯦ, ꯑꯩꯈꯣꯏꯅ ꯂꯥꯛꯆꯔꯤꯕꯁꯤ ꯈꯨꯂꯥꯛꯄꯤꯅ ꯊꯥꯔꯛꯄꯅꯤ꯫ ꯏꯅꯦꯒꯤ ꯃꯇꯦꯡ ꯈꯔꯗ ꯑꯣꯏꯔꯕꯁꯨ ꯄꯥꯡꯉꯨꯁꯨ ꯍꯥꯏꯗꯅ꯫ ꯏꯅꯦ, ꯏꯅꯦꯕꯨ ꯏꯁꯥ ꯁꯦꯡꯂꯕ꯭ꯔꯅꯤ? ꯆꯥꯛ ꯏꯁꯤꯡꯒꯗꯤ ꯊꯣꯡꯂꯕ꯭ꯔꯥ?" "ꯀꯗꯥꯏꯗꯒꯤꯅꯣꯗ ꯏꯕꯦꯝꯃ, ꯏꯁꯥꯕꯨ ꯐꯃꯨꯡꯗꯒꯤ ꯂꯦꯡꯕ ꯑꯣꯠꯄ ꯉꯝꯗꯅ ꯂꯩꯔꯤꯕꯅꯤ꯫ ꯀꯣꯛ ꯑꯁꯤ ꯉꯥꯎꯕꯅ ꯂꯣꯏꯔꯕꯅꯤ꯫ ꯅꯈꯣꯏ ꯂꯥꯛꯄꯁꯤꯗ ꯍꯧꯒꯠꯇ ꯌꯥꯗꯅ ꯍꯧꯒꯠꯂꯛꯂꯤꯕꯁꯤꯅꯤ꯫ ꯅꯈꯣꯏ ꯂꯥꯛꯄ ꯌꯥꯝꯅ ꯐꯔꯦ꯫ ꯑꯩꯒꯤ ꯏꯇꯦꯡ ꯈꯔ ꯄꯥꯡꯂꯝꯃꯨꯀꯣ꯫" ꯑꯁꯨꯝꯅ ꯈꯨꯂꯥꯛꯄꯤꯅ ꯊꯥꯔꯛꯂꯤꯕ ꯃꯧ ꯅꯍꯥ ꯑꯁꯤꯅ ꯊꯥꯏꯃꯩꯒꯤ ꯃꯇꯦꯡ ꯑꯗꯨ ꯑꯌꯨꯛ ꯑꯁꯤꯗ ꯐꯖꯅ ꯄꯥꯡꯕꯤꯔꯤ꯫ ꯃꯁꯥ ꯃꯎ ꯑꯗꯨ ꯁꯦꯡꯗꯣꯛꯄꯤꯔꯤ꯫ ꯆꯥꯛ ꯏꯟꯁꯥꯡꯁꯨ ꯉꯟꯇꯥꯅ ꯂꯣꯏꯊꯣꯛꯂꯤ꯫ ꯑꯗꯨꯒ ꯊꯥꯏꯃꯩ ꯑꯗꯨ ꯃꯕꯨꯛ ꯄꯦꯟꯅ ꯄꯤꯖꯔꯝꯃꯤ꯫ ꯅꯥꯀꯜ ꯑꯃꯔꯣꯝꯗꯅ ꯀꯝꯗꯧꯔꯤ? ꯑꯌꯨꯛꯀꯤ ꯃꯇꯝ ꯑꯁꯤꯗ ꯇꯣꯃꯨꯡ ꯑꯗꯨꯗꯤ ꯍꯧꯒꯠꯇ꯭ꯔꯤ꯫ ꯌꯨꯉꯥꯎ ꯊꯤꯈꯤꯕꯅ ꯇꯣꯂꯦꯟ ꯑꯃꯗꯤ ꯃꯃꯥ ꯊꯔꯤꯛ ꯊꯥꯗꯨꯅ ꯀꯣꯏꯉꯥꯎ ꯉꯥꯎ ꯀꯣꯏꯆꯦꯟ ꯆꯦꯟ꯫ ꯑꯗꯨꯕꯨ ꯍꯧꯖꯤꯛ ꯐꯥꯎꯕ ꯂꯨꯁꯤ ꯑꯗꯨꯗꯤ ꯃꯁꯥꯗ ꯑꯍꯣꯡꯕ ꯑꯃꯠꯇ ꯂꯩꯇꯦ꯫ ꯆꯥꯛ ꯂꯥꯝꯃꯤ ꯍꯥꯏꯗꯨꯅ ꯉꯁꯥꯏꯗꯒꯤ ꯍꯥꯏꯔꯤ꯫ "ꯏꯃꯥ, ꯂꯨꯁꯤꯁꯤꯕꯨ ꯃꯁꯥꯗ ꯀꯔꯤꯃꯠꯇ ꯇꯧꯗ꯭ꯔꯤꯕꯁꯤꯕꯨ? ꯑꯁꯨꯝꯅ ꯁꯨꯝ ꯇꯧꯔꯗ꯭ꯔꯅꯤ? ꯆꯥꯛ ꯂꯥꯝꯃꯤ ꯍꯥꯏꯗꯨꯅ ꯍꯥꯏꯔꯛꯂꯤꯅꯤ꯫ ꯆꯥꯛ ꯑꯗꯨꯕꯨ ꯂꯣꯏꯗ꯭ꯔꯤꯕ꯭ꯔꯥ ꯏꯃꯥ? ꯑꯩ ꯃꯥꯌꯣꯛꯅꯕꯤ ꯑꯃꯥꯏꯕꯤ ꯑꯗꯨ ꯀꯧꯔꯨꯕꯅ ꯐꯒꯗ꯭ꯔꯥ?" ꯊꯔꯤꯛ ꯊꯥꯅ, "ꯏꯕꯨꯡꯉꯣ, ꯑꯗꯨꯝꯅ ꯇꯧꯔꯁꯤ꯫ ꯆꯠꯂꯣ, ꯆꯠꯂꯣ꯫ ꯃꯥꯌꯣꯛꯅꯕꯤꯗꯣ ꯑꯃꯨꯛꯇ ꯀꯧꯔꯨꯁꯨ ꯆꯠꯂꯣ꯫ ꯏꯃꯥꯅꯦ ꯆꯥꯛ ꯑꯁꯤ ꯂꯣꯏꯁꯤꯜꯂꯝꯂꯒ ꯊꯤꯅꯕ ꯇꯧꯔꯒꯦ꯫ ꯃꯍꯥꯛꯅ ꯉꯁꯤ ꯊꯥꯔꯝꯕꯅꯤ꯫ ꯏꯃꯧ ꯅꯨꯄꯤꯒꯤ ꯃꯅꯥꯛꯇ ꯃꯍꯥꯛ ꯉꯁꯤ ꯁꯣꯏꯗꯅ ꯂꯩꯇꯕ ꯌꯥꯗꯕꯅꯤꯀꯣ꯫ ꯆꯠꯂꯣ, ꯆꯠꯂꯣ꯫ ꯉꯜꯂꯤꯉꯩꯁꯤꯗ ꯀꯧꯔꯨꯔꯣ꯫" ꯑꯁꯨꯝꯅ ꯇꯣꯂꯦꯟꯁꯨ ꯃꯥꯌꯣꯛꯅꯕꯤ ꯑꯃꯥꯏꯕꯤ ꯑꯗꯣ ꯀꯧꯕ ꯆꯠꯈꯤꯔꯝꯃꯤ꯫ ꯊꯔꯤꯛ ꯊꯥꯁꯨ ꯆꯥꯛ ꯏꯟꯁꯥꯡ ꯂꯣꯏꯁꯤꯜꯂꯕ ꯃꯇꯨꯡ ꯃꯃꯧ ꯅꯨꯄꯤ ꯑꯁꯤꯕꯨ ꯆꯥꯛ ꯏꯟꯕꯤꯔꯤ꯫ ꯃꯇꯝ ꯑꯁꯤꯗ ꯇꯣꯃꯨꯡ ꯑꯗꯨ ꯃꯀꯣꯛ ꯉꯥꯎꯔꯤ ꯉꯥꯎꯔꯤ ꯐꯃꯨꯡꯗꯒꯤ ꯍꯧꯒꯠꯂꯛꯏ꯫ ꯉꯔꯥꯡ ꯍꯤꯗꯥꯛꯀ ꯉꯥꯎꯈꯤꯕꯅꯤ, ꯃꯁꯥꯗꯨ ꯇꯣꯜ ꯍꯥꯏꯅꯔꯤ꯫ ꯋꯥ ꯃꯆꯦꯠ ꯑꯃꯠꯇꯗꯤ ꯉꯥꯡꯗꯦ, ꯋꯥꯈꯜ ꯇꯥꯔꯕꯅꯤꯅ꯫ ꯇꯣꯂꯦꯟꯅ ꯀꯧꯔꯨꯗꯨꯅ ꯍꯧꯖꯤꯛꯇꯤ ꯃꯥꯌꯣꯛꯅꯕꯤ ꯑꯃꯥꯏꯕꯤ ꯑꯗꯨ ꯂꯥꯛꯂꯤ꯫ "ꯏꯕꯨꯡꯉꯣ, ꯃꯍꯥꯛꯄꯨ ꯃꯁꯥꯗꯨꯕꯨ ꯀꯔꯤꯃꯠꯇ ꯇꯧꯗꯕ꯭ꯔꯅꯤ? ꯏꯅꯦꯅ ꯈꯟꯕꯗ ꯍꯣꯔꯦꯜ ꯅꯨꯡꯊꯤꯜ ꯅꯨꯃꯤꯗꯥꯡ ꯋꯥꯏꯔꯝꯒꯤ ꯃꯇꯝ ꯑꯁꯤꯗ ꯁꯣꯏꯔꯣꯏꯗꯕ ꯃꯥꯜꯂꯤꯗ꯫ ꯐꯔꯦ, ꯐꯔꯦ, ꯏꯅꯦꯁꯨ ꯆꯥꯛ ꯉꯟꯇꯥꯅ ꯆꯥꯊꯣꯛꯑꯒ ꯂꯥꯛꯂꯕꯅꯤꯅ ꯉꯁꯤ ꯅꯨꯃꯤꯠ ꯑꯁꯤꯃꯗꯤ ꯅꯈꯣꯏ ꯑꯁꯤꯗ ꯂꯩꯕ ꯍꯥꯏꯗꯨꯅꯤ꯫ ꯀꯗꯥꯏ, ꯀꯗꯥꯏ, ꯃꯍꯥꯛꯀꯤ ꯃꯅꯥꯛꯇ ꯆꯪꯁꯤꯜꯂꯛꯑꯣ꯫" ꯇꯨꯡꯗ ꯃꯥꯡꯗ ꯆꯪꯉꯛꯂꯤ꯫ ꯂꯨꯁꯤꯒꯤ ꯃꯑꯣꯡ ꯃꯇꯧꯗꯨ ꯎꯕꯗ ꯃꯥꯌꯣꯛꯅꯕꯤ ꯑꯃꯥꯏꯕꯤ ꯑꯗꯨ ꯉꯛꯄꯅ ꯈꯝ ꯊꯦꯡꯈ꯭ꯔꯦ꯫ "ꯑꯦ, ꯀꯔꯤꯅꯣ ꯃꯍꯥꯛꯇꯤ? ꯃꯁꯥ ꯑꯁꯤꯗꯤ ꯇꯤꯛ ꯇꯤꯛ ꯍꯦꯛ ꯂꯥꯎꯏꯗ꯫ ꯏꯕꯦꯝꯃ, ꯅꯪꯕꯨ ꯅꯁꯥꯗꯨꯕꯨ ꯀꯔꯤꯃꯠꯇ ꯇꯧꯗꯕ꯭ꯔꯅꯤ? ꯑꯁ, ꯆꯥꯛ ꯑꯁꯤꯅ ꯆꯥꯛꯈꯣꯝ ꯑꯁꯤ ꯆꯥꯎꯅ ꯆꯥꯎꯅ ꯅꯝꯃꯤꯗ꯫ ꯏꯆꯦ, ꯅꯪꯁꯨ ꯆꯥꯛꯈꯣꯝ ꯑꯗꯨ ꯈꯔꯗꯤ ꯄꯤꯛꯊꯧꯗꯅ, ꯐꯨꯟꯗꯅ ꯁꯣꯏꯗꯅ ꯁꯤꯕ ꯇꯥꯔꯦ꯫" "ꯌꯥꯅꯤꯗ ꯏꯅꯦ, ꯑꯩꯅ ꯈꯔ ꯆꯥꯎꯍꯜꯂꯣ ꯍꯥꯏꯗꯨꯅ ꯏꯃꯥꯗ ꯉꯁꯥꯏꯗꯒꯤ ꯍꯥꯏꯔꯤꯕꯅꯤ꯫ ꯈꯪꯗꯦ, ꯄꯪꯆꯥꯗ ꯆꯥꯅꯤꯡꯉꯤꯗ ꯉꯁꯤ ꯉꯔꯥꯡ ꯑꯁꯤ꯫" "ꯑꯣ, ꯑꯣ, ꯌꯥꯝꯅ ꯐꯩꯅꯦꯍꯦ ꯏꯃꯧꯗꯤ꯫ ꯐꯔꯦ, ꯐꯔꯦ, ꯉꯁꯤꯗꯤꯅꯦ ꯏꯅꯦꯁꯨ ꯅꯪꯒꯤ ꯃꯅꯥꯛꯇ ꯑꯗꯨꯃꯛ ꯂꯩꯔꯒꯗꯕꯅꯤ꯫" ꯑꯁꯨꯝꯅ ꯃꯥꯌꯣꯛꯅꯕꯤ ꯑꯃꯥꯏꯕꯤ ꯑꯁꯤꯅ ꯂꯨꯁꯤꯒꯤ ꯃꯅꯥꯛꯇ ꯑꯁꯨꯝ ꯂꯩꯔꯕꯗ ꯃꯈꯣꯏꯒꯤ ꯃꯕꯨꯛꯅꯤꯡꯁꯨ ꯂꯨꯝꯖꯔꯝꯃꯤ꯫ ꯉꯥꯏꯍꯥꯛꯀꯤ ꯃꯇꯨꯡ ꯇꯨꯝꯕꯨꯡ ꯑꯗꯨꯁꯨ ꯋꯥꯈꯜ ꯇꯥꯔꯕꯅꯤꯅ ꯉꯔꯥꯡ ꯃꯍꯥꯛꯅ ꯇꯧꯈꯤꯕꯁꯤꯡ ꯑꯗꯨ ꯅꯤꯡꯁꯤꯡ, ꯃꯔꯨꯞ ꯃꯄꯥꯡꯁꯤꯡ ꯑꯗꯨꯗ ꯆꯥꯝꯊꯣꯛꯅꯔꯨꯈꯤꯒꯦ ꯍꯥꯏꯗꯨꯅ ꯑꯗꯨꯃꯛ ꯆꯠꯈ꯭ꯔꯦ꯫ ꯆꯥꯡꯉꯟ ꯆꯥꯔꯕ ꯃꯇꯨꯡ ꯊꯔꯤꯛ ꯊꯥꯅꯗꯤ ꯍꯥꯏꯖꯈꯤ, ꯃꯃꯧ ꯅꯨꯄꯤꯒꯤ ꯃꯑꯣꯡ ꯃꯇꯧ ꯑꯁꯤ ꯀꯨꯏꯅ ꯂꯩꯔꯛꯀꯅꯨ, ꯊꯨꯅ ꯍꯜꯂꯧ ꯍꯥꯏꯗꯨꯅ꯫ ꯑꯁꯨꯝꯅ ꯍꯧꯈꯤꯕꯅ ꯍꯧꯖꯤꯛꯇꯤ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯤ꯫ ꯇꯣꯂꯦꯟꯁꯨ ꯃꯤꯍꯨꯜ ꯗꯪ ꯗꯪ ꯆꯣꯡꯏ꯫ ꯃꯄꯥꯟ ꯂꯥꯡꯗ ꯃꯍꯥꯛꯅ ꯂꯩꯔꯤ꯫ ꯃꯥꯌꯣꯛꯅꯕꯤ ꯑꯃꯥꯏꯕꯤ ꯑꯃꯗꯤ ꯊꯔꯤꯛ ꯊꯥꯗꯨꯅ ꯃꯃꯧ ꯅꯨꯄꯤ ꯑꯗꯨꯕꯨ ꯑꯉꯥꯡ ꯎꯅꯅꯕꯒꯤꯗꯃꯛꯇ ꯀꯟꯅ ꯍꯣꯠꯅꯔꯤ꯫ ꯇꯣꯃꯨꯡ ꯑꯗꯨꯗꯤ ꯉꯟꯅ ꯍꯜꯂꯛꯀꯅꯤ ꯍꯥꯏꯔꯒ ꯍꯧꯖꯤꯛ ꯐꯥꯎꯕ ꯍꯜꯂꯛꯇ꯭ꯔꯤ꯫ ꯃꯍꯥꯛꯀꯤ ꯃꯔꯨꯞ ꯃꯄꯥꯡꯁꯤꯡ ꯑꯗꯨꯒ ꯋꯥꯔꯤ ꯌꯥꯝꯅ ꯅꯨꯡꯉꯥꯏꯈ꯭ꯔꯕ ꯃꯥꯜꯂꯤ꯫ ꯇꯣꯂꯦꯟꯗꯤ ꯑꯁꯣꯝꯅ ꯃꯃꯥꯏ ꯃꯃꯤꯠ ꯑꯗꯨ ꯍꯨꯃꯥꯡ ꯀꯥꯔꯤ꯫ ꯗꯥꯔꯤ ꯑꯗꯨꯗ ꯃꯈꯣꯡ ꯌꯥꯟꯊꯔꯒ ꯐꯝꯃꯤ꯫ ꯋꯥꯈꯜ ꯃꯣꯟ ꯃꯣꯟ ꯈꯜꯂꯤ꯫ ꯃꯈꯨꯠ ꯂꯣꯟ ꯑꯗꯨꯅ ꯁꯦꯝꯕꯤꯕ ꯃꯄꯨ ꯃꯍꯥꯛꯇ ꯁꯣꯏꯕꯤ ꯉꯥꯝꯕꯤꯗꯕ ꯍꯥꯏꯗꯅ ꯈꯣꯏꯔꯝꯖꯔꯤ꯫ ꯄꯨꯡꯈꯥꯏꯃꯨꯛꯀꯤ ꯃꯇꯨꯡ ꯑꯉꯥꯡ ꯅꯋꯥ ꯑꯃꯈꯛ ꯋꯥ ꯋꯥ ꯀꯞꯂꯛꯄꯒꯤ ꯃꯈꯣꯜ ꯑꯃꯈꯛ ꯇꯥꯔꯛꯏ꯫ ꯇꯣꯂꯦꯟ ꯑꯗꯨ ꯃꯤꯍꯨꯜ ꯆꯣꯡꯂꯝꯕꯗꯨ ꯈꯔꯗꯤ ꯐꯥꯊꯖꯔꯤ꯫ ꯃꯤꯀꯨꯞ ꯑꯁꯤꯃꯛꯇꯗ ꯃꯥꯌꯣꯛꯅꯕꯤ ꯑꯃꯥꯏꯕꯤ ꯑꯗꯨ ꯃꯥꯏꯊꯣꯡ ꯑꯗꯨ ꯃꯣꯃꯣꯟ ꯅꯣꯛꯂꯒ ꯃꯈꯨꯠꯇ ꯑꯉꯥꯡꯅ ꯋꯥꯏ ꯃꯇꯨꯝ ꯑꯗꯨ ꯅꯤꯡꯊꯥꯅ ꯌꯣꯝꯁꯤꯜꯂꯒ ꯄꯝꯂꯒ ꯋꯥꯡꯅ ꯋꯥꯡꯅ ꯊꯥꯡꯒꯠꯂꯤ ꯀꯥ ꯑꯗꯨꯗ꯫ ꯑꯗꯨꯒ ꯃꯆꯤꯜꯗꯁꯨ ꯑꯐ ꯅꯨꯡꯉꯥꯏ ꯑꯣꯏꯕ ꯋꯥꯍꯩ ꯉꯥꯛꯇ ꯄꯔꯦꯡ ꯁꯥꯅ ꯍꯥꯏꯊꯔꯛꯂꯝꯃꯤ꯫ "ꯉꯁꯤ ꯅꯨꯃꯤꯠꯁꯤꯗꯒꯤ ꯏꯁꯨ ꯅꯨꯄꯥ ꯑꯁꯤꯅ ꯇꯥꯏꯕꯪ ꯐꯥꯎꯔꯛꯄ ꯅꯨꯃꯤꯠ ꯑꯁꯤꯗ ꯏꯃꯨꯡ ꯃꯅꯨꯡꯗ ꯇꯨꯔꯩ ꯏꯔꯩ ꯆꯜꯂꯝꯕ ꯑꯃꯗꯤ ꯑꯋꯥ ꯀꯣꯡꯒꯥꯏ ꯂꯩꯔꯝꯂꯕꯁꯨ, ꯅꯨꯃꯤꯠ ꯃꯍꯥꯛꯀꯤ ꯃꯁꯦꯛ ꯃꯉꯥꯜꯅ ꯌꯩꯔꯛꯄꯗ ꯑꯃꯝꯕ ꯀꯣꯡꯒꯥꯏ ꯀꯣꯛꯄꯒꯨꯝꯅ ꯀꯣꯛꯄ ꯑꯣꯏꯖꯔꯣ꯫ ꯏꯁꯨ ꯑꯁꯤꯒꯤ ꯍꯥꯡꯇꯛꯇ ꯅꯨꯡꯉꯥꯏ ꯌꯥꯏꯕꯤ ꯃꯔꯥꯡ ꯀꯥꯏꯅ ꯄꯥꯟꯕ ꯑꯣꯏꯖꯔꯣ꯫" ꯑꯁꯤ ꯍꯥꯏꯗꯨꯅ ꯃꯥꯌꯣꯛꯅꯕꯤ ꯑꯃꯥꯏꯕꯤꯗꯨꯅ ꯑꯉꯥꯡ ꯅꯋꯥ ꯑꯗꯨꯕꯨ ꯃꯈꯨꯠ ꯑꯗꯨꯅ ꯄꯝꯂꯒ ꯋꯥꯡꯅ ꯋꯥꯡꯅ ꯊꯥꯡꯒꯠꯂꯤ꯫ ꯂꯨꯁꯤ ꯑꯗꯨꯗꯤ ꯃꯁꯥꯗꯨ ꯄꯣꯞ ꯇꯥꯔꯤ꯫ ꯃꯃꯤꯠ ꯑꯗꯨ ꯎꯏꯔꯨꯝ ꯁꯥꯔꯨꯝ ꯇꯧꯔꯒ ꯑꯉꯥꯡ ꯑꯗꯨꯕꯨ ꯄꯝꯒꯦ ꯍꯥꯏꯕꯒꯤ ꯃꯇꯥꯒꯨꯝ ꯃꯈꯨꯠ ꯑꯗꯨꯅ ꯂꯥꯝꯂꯔꯤ꯫ ꯊꯔꯤꯛ ꯊꯥꯅ, "ꯏꯅꯥꯎ, ꯏꯁꯨꯁꯤꯗꯤ ꯅꯨꯡꯁꯤꯗꯅ꯫ ꯕꯦꯝꯃ, ꯅꯁꯥꯗꯣ ꯉꯥꯏꯍꯥꯛꯇ ꯄꯣꯊꯥꯎꯁꯤ꯫ ꯁꯦ, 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 ꯅꯪꯒꯤ ꯅꯥꯀꯜ ꯑꯁꯤꯗ ꯑꯉꯥꯡ ꯑꯁꯤ ꯏꯃꯥꯅ ꯊꯝꯂꯛꯀꯦ꯫" ꯇꯣꯂꯦꯟ ꯑꯗꯨꯁꯨ ꯂꯥꯡꯇꯛꯅꯕꯅ ꯂꯣꯏꯔꯕꯅꯤ꯫ ꯃꯆꯥꯗꯨꯕꯨ ꯌꯦꯡꯅꯤꯡꯕꯅ ꯉꯥꯏꯍꯥꯛꯀꯤ ꯃꯇꯨꯡ ꯃꯥꯌꯣꯛꯅꯕꯤ ꯑꯃꯥꯏꯕꯤ ꯑꯗꯨꯅ "ꯅꯆꯥ ꯑꯁꯤꯕꯨ ꯌꯦꯡꯖꯔꯨ ꯂꯥꯎ, ꯊꯧꯔꯝ ꯄꯨꯝꯕ ꯄꯥꯡꯕ ꯂꯣꯏꯔꯦ" ꯍꯥꯏꯗꯨꯅ ꯀꯧꯁꯤꯜꯂꯛꯂꯝꯃꯤ꯫ ꯇꯣꯂꯦꯟꯁꯨ ꯍꯥꯊꯨ ꯍꯥꯊꯨ ꯆꯪꯉꯛꯂꯤ꯫ ꯃꯆꯥꯒꯤ ꯃꯥꯏꯊꯣꯡ ꯎꯔꯕꯗ ꯍꯔꯥꯎꯕꯒꯤ ꯄꯟꯈꯩ ꯂꯩꯈꯤꯗ꯭ꯔꯦ꯫ "ꯀꯌꯥꯗ ꯅꯨꯡꯁꯤꯔꯕ ꯑꯉꯥꯡ ꯅꯋꯥ ꯑꯁꯤꯗꯤ꯫ ꯑꯣ, ꯏꯆꯥꯅꯨꯄꯥ ꯑꯃ ꯐꯪꯖꯔꯕ꯫ ꯑꯩꯒꯤꯗꯤ ꯊꯣꯏꯅ ꯑꯀꯥꯏꯕ ꯂꯩꯇꯦ꯫ ꯅꯨꯄꯤ ꯅꯨꯄꯥ ꯑꯃ ꯍꯦꯛꯇ ꯌꯥꯏ꯫ ꯑꯗꯨꯕꯨ ꯏꯆꯥꯅꯨꯄꯥ ꯃꯄꯨ ꯃꯍꯥꯛꯅ ꯅꯣꯡꯗꯝꯕꯤꯔꯦꯗꯣ꯫ ꯀꯌꯥꯗ ꯅꯨꯡꯉꯥꯏꯔꯕ ꯃꯤꯀꯨꯞ ꯑꯁꯤꯗꯕꯨ ꯉꯥꯏꯖꯔꯛꯄꯅꯤꯗꯣ꯫ ꯏꯃꯥ, ꯏꯆꯥꯁꯤꯒꯤ ꯀꯣꯂꯣꯏ ꯃꯤꯡꯂꯦꯟ ꯑꯩꯅ ꯉꯁꯤꯒꯤ ꯅꯨꯃꯤꯠ ꯑꯁꯤꯗ ꯂꯥꯏꯉꯝ ꯍꯥꯏꯗꯅ ꯑꯩꯅ ꯉꯁꯤ ꯀꯣꯂꯣꯏꯔꯕꯅꯤꯗꯣ ꯏꯃꯥ꯫ ꯏꯄꯥꯒꯤ ꯄꯥꯔꯤ ꯅꯋꯥ ꯆꯥꯎꯔꯤꯕ ꯅꯍꯥꯛꯀꯤ ꯅꯃꯤꯡ ꯏꯄꯥ ꯑꯩꯍꯥꯛꯅ ꯉꯁꯤ ꯅꯨꯃꯤꯠꯁꯤꯗꯒꯤ ꯂꯥꯏꯉꯝ ꯍꯥꯏꯗꯅ ꯀꯣꯂꯣꯏꯔꯕꯅꯤꯀꯣ꯫ ꯁꯃꯥꯟꯅꯔꯛꯄ ꯂꯥꯏ ꯄꯨꯝꯅꯃꯛ ꯅꯍꯥꯛꯅ ꯂꯦꯝꯅꯃꯛ ꯃꯥꯌꯣꯛꯅꯕ ꯉꯝꯕ ꯑꯣꯏꯌꯨꯀꯣ꯫" ꯊꯔꯤꯛ ꯊꯥꯅ, "ꯀꯔꯤꯅꯣꯅꯦ ꯏꯕꯨꯡꯉꯣ? ꯑꯉꯥꯡ ꯑꯁꯤꯗ ꯅꯍꯥꯛꯅ ꯇꯥꯏꯕꯪ ꯐꯥꯎꯔꯛꯄꯗ ꯉꯥꯏꯔꯤꯕꯁꯤꯗ ꯂꯥꯏ ꯅꯨꯡꯒ ꯄꯜꯂꯤꯕꯗꯣ ꯏꯃꯥꯗꯤ ꯀꯌꯥ ꯌꯥꯅꯤꯡꯗꯦ꯫ ꯆꯠꯂꯨ, ꯆꯠꯂꯨ, ꯅꯍꯥꯛ ꯃꯄꯥꯜꯗ ꯂꯩꯔꯣ, ꯆꯠꯂꯨ꯫ ꯏꯁꯨ ꯑꯗꯨ ꯏꯔꯦꯟꯖꯅ ꯊꯝꯃꯝꯃꯨ꯫ ꯉꯁꯤꯗꯤ ꯃꯕꯦꯜ ꯑꯩꯅ ꯄꯦꯟꯗ꯭ꯔꯤꯐꯥꯎ ꯌꯦꯡꯒꯗꯧꯔꯤꯕꯅꯤ ꯏꯁꯨ ꯑꯁꯤ꯫" ꯑꯁꯨꯝꯅ ꯊꯔꯤꯛ ꯊꯥ ꯑꯁꯤꯅ ꯃꯆꯥꯅꯤꯄꯥ ꯇꯣꯂꯦꯟ ꯑꯗꯨ ꯃꯄꯥꯜꯗ ꯇꯥꯟꯊꯣꯛꯈ꯭ꯔꯦ꯫ ꯇꯣꯂꯦꯟ ꯑꯗꯨꯁꯨ ꯍꯔꯥꯎꯕꯅ ꯄꯟꯈꯩ ꯂꯩꯈꯤꯗ꯭ꯔꯦ꯫ ꯃꯄꯥ ꯑꯗꯨꯕꯨ ꯀꯧꯔꯒꯦ ꯍꯥꯏꯗꯨꯅ ꯃꯄꯥꯒꯤ ꯃꯔꯨꯞ ꯆꯥꯎꯕꯈꯣꯏꯒꯤ ꯃꯌꯨꯝ ꯇꯝꯅ ꯆꯦꯟꯈꯤꯔꯝꯃꯤ꯫ ꯑꯁꯨꯝ ꯇꯧꯅ ꯂꯨꯁꯤ ꯑꯗꯨ ꯇꯦꯛꯇ ꯀꯥꯏꯗꯅ ꯃꯆꯥ ꯅꯤꯄꯥ ꯑꯃ ꯐꯪꯖꯔꯕꯗ ꯅꯨꯃꯤꯠꯅ ꯃꯁꯦꯛ ꯃꯉꯥꯜ ꯐꯨꯗꯣꯔꯛꯄꯒꯨꯝ ꯃꯝꯂꯕ ꯃꯈꯣꯏꯒꯤ ꯏꯪꯈꯣꯜ ꯁꯥꯒꯣꯏꯅꯨꯡ ꯑꯁꯤꯗ ꯃꯉꯥꯜꯅ ꯌꯦꯜꯂꯔꯤ꯫ ꯇꯣꯂꯦꯟ ꯑꯗꯨꯁꯨ ꯄꯔꯞ ꯄꯔꯞ ꯂꯥꯛꯏ꯫ ꯅꯥꯀꯜ ꯑꯃꯔꯣꯝꯗꯅ ꯃꯄꯥ ꯇꯨꯃꯨꯡ ꯑꯃꯗꯤ ꯆꯥꯎꯕꯗꯣ ꯉꯔꯥꯡꯒꯤ ꯃꯑꯣꯡꯒꯨꯝ ꯍꯤꯗꯥꯛ ꯂꯥꯡꯊꯛ ꯄꯥꯏꯒꯗꯕꯒꯤ ꯇꯧꯗꯨꯅ ꯂꯩꯔꯝꯃꯤ꯫ ꯇꯣꯂꯦꯟꯅ, "ꯑꯦ, ꯄꯥꯕ, ꯀꯔꯤꯅꯣ ꯄꯥꯕꯅ ꯇꯧꯔꯤꯕꯁꯤꯕꯨ? ꯉꯁꯥꯏ ꯑꯌꯨꯛ ꯆꯥꯛꯆꯥ ꯇꯣꯛꯄꯗꯒꯤ ꯊꯣꯛꯈ꯭ꯔꯒ ꯍꯧꯖꯤꯛ ꯐꯥꯎꯕ ꯀꯔꯤꯃꯠꯇ ꯃꯦꯟ ꯃꯥꯟ ꯇꯥꯗ꯭ꯔꯤꯕꯁꯤꯕꯨ? ꯅꯃꯧ ꯅꯨꯄꯤ ꯑꯗꯣ ꯑꯉꯥꯡ ꯎꯅꯍꯧꯔꯦ꯫ ꯅꯁꯨ ꯅꯨꯄꯥ ꯑꯃ ꯐꯪꯂꯤꯅꯦ ꯄꯥꯕ꯫ ꯌꯨꯝꯗ ꯍꯜꯂꯁꯤ ꯂꯥꯎ꯫" ꯃꯁꯨ ꯅꯨꯄꯥ ꯐꯪꯂꯦ ꯍꯥꯏꯔꯛꯄꯗꯨꯗ ꯇꯣꯝꯕꯨꯡ ꯑꯗꯣ ꯍꯤꯗꯥꯛ ꯊꯛꯀꯗꯕꯒꯤ ꯇꯧꯔꯝꯕꯒꯗꯨ ꯂꯪꯊꯣꯛꯈ꯭ꯔꯦ꯫ ꯃꯍꯥꯛꯅ ꯍꯥꯟꯅ ꯃꯥꯡ ꯊꯥꯗꯨꯅ ꯃꯌꯨꯝ ꯇꯝꯅ ꯆꯦꯟꯈꯤꯔꯝꯃꯤ꯫ "ꯀꯔꯤ? ꯏꯁꯨ ꯅꯨꯄꯥ ꯑꯃ ꯐꯪꯂꯦ ꯍꯥꯏꯕ? ꯏꯁꯨ ꯅꯨꯄꯥ ꯎꯅꯤꯡꯕꯅ ꯌꯥꯗ꯭ꯔꯦ꯫ ꯆꯠꯂꯁꯤ ꯂꯥꯎ ꯏꯕꯨꯡꯉꯣ, ꯑꯩ ꯍꯥꯜꯂꯝꯂꯒꯦ꯫" ꯃꯍꯥꯛꯀꯤ ꯃꯔꯨꯞ ꯃꯄꯤꯖꯥꯁꯤꯡ ꯑꯗꯨꯁꯨ ꯍꯔꯥꯎꯕꯅ ꯂꯣꯏꯈ꯭ꯔꯦ꯫ ꯇꯣꯂꯦꯟ ꯑꯗꯨꯁꯨ ꯇꯨꯡꯗ ꯃꯥꯡꯗ ꯃꯌꯨꯝ ꯌꯧꯔꯛꯂꯝꯃꯤ꯫ ꯃꯈꯣꯏꯅ ꯃꯌꯨꯝ ꯌꯧꯔꯛꯄꯗ ꯊꯔꯤꯛ ꯊꯥꯗꯨ ꯏꯉꯛ ꯉꯛꯏ꯫ ꯇꯣꯂꯦꯟ ꯑꯃꯗꯤ ꯇꯣꯝꯕꯨꯡ ꯑꯗꯨ ꯃꯩ ꯑꯣꯛꯂꯕ ꯃꯇꯨꯡ ꯄꯔꯞ ꯄꯔꯞ ꯆꯪꯉꯛꯏ꯫ "ꯏꯃꯥ, ꯀꯔꯤꯅꯣ? ꯅꯁꯨ ꯅꯨꯄꯥꯒꯤ ꯃꯅꯥꯛꯇ ꯐꯝꯂꯒ ꯀꯔꯤꯒꯤꯅꯣ ꯅꯨꯡꯁꯨꯛ ꯅꯨꯡꯖꯥꯅꯕ ꯃꯥꯏꯊꯣꯡ ꯄꯨꯔꯤꯕꯗꯤ?" ꯇꯣꯝꯕꯨꯡꯗꯤ ꯑꯗꯨꯒ ꯈꯪꯗꯦ, ꯃꯁꯨ ꯅꯨꯄꯥ ꯑꯗꯨꯕꯨ ꯌꯦꯡꯂꯒ ꯄꯥꯝꯖꯗꯅ ꯍꯔꯥꯎ ꯅꯣꯛꯂꯒ ꯂꯩꯖꯔꯤ꯫ ꯊꯔꯤꯛ ꯊꯥꯅ, "ꯏꯕꯨꯡꯉꯣ, ꯏꯃꯥ ꯉꯁꯤꯗꯤ ꯑꯉꯛꯄ ꯈꯨꯗꯝ ꯆꯥꯡꯗꯝ ꯑꯃ ꯎꯕ ꯐꯪꯂꯦꯗꯣ꯫" ꯇꯣꯂꯦꯟꯅ, "ꯀꯔꯤꯅꯣꯅꯦ ꯏꯃꯥ? ꯀꯔꯤ ꯈꯨꯗꯝ ꯆꯥꯡꯗꯝꯅꯣ ꯎꯔꯤꯕꯁꯤꯕꯣ? ꯅꯁꯨ ꯅꯨꯄꯥꯅ ꯇꯥꯏꯕꯪ ꯐꯥꯎꯔꯛꯄꯁꯤꯗ ꯍꯔꯥꯎ ꯅꯨꯡꯉꯥꯏꯕ ꯉꯥꯛꯇ ꯑꯣꯏꯔꯒꯗꯕꯅꯤꯅꯦ ꯏꯃꯥ꯫ ꯌꯥꯏꯐ ꯅꯨꯡꯉꯥꯏꯕꯅ ꯃꯉꯥꯜ ꯑꯣꯏꯅ ꯌꯦꯜꯂꯔꯒꯗꯕꯅꯤꯅꯦ ꯏꯃꯥ꯫ ꯑꯁꯦ, ꯍꯔꯥꯎ ꯃꯃꯟ ꯅꯣꯛꯎꯁꯤ ꯏꯃꯥ꯫ ꯀꯩ ꯀꯥꯟꯅꯗꯕꯗ?" ꯊꯔꯤꯛ ꯊꯥꯅ, "ꯏꯕꯨꯡꯉꯣ, ꯌꯦꯡꯉꯣ, ꯑꯉꯥꯡ ꯑꯁꯤ ꯊꯕꯥꯛ ꯃꯌꯥꯏ ꯆꯞ ꯆꯥꯅ ꯂꯩꯔꯤꯕꯁꯤ ꯃꯁꯤꯕꯨ ꯀꯔꯤꯅꯣ? ꯀꯔꯤ ꯗꯥꯛꯐꯝꯅꯣ ꯁꯤꯕꯨ? ꯃꯁꯤ ꯎꯕꯗ ꯏꯃꯥꯗꯤ ꯇꯨ ꯁꯨꯡꯏꯗꯣ꯫" ꯇꯣꯂꯦꯟ ꯑꯗꯨ ꯄ꯭ꯔꯞ ꯄ꯭ꯔꯞ ꯆꯦꯟꯁꯤꯜꯂꯒ ꯌꯦꯡꯂꯤ꯫ ꯎꯔꯤ꯫ ꯑꯉꯥꯡ ꯄꯣꯛꯂꯛꯄꯗ ꯉꯥꯏꯔꯤꯕꯁꯤꯒꯤ ꯃꯊꯕꯥꯛ ꯃꯌꯥꯏ ꯑꯁꯤꯗ ꯀꯔꯤꯒꯨꯝꯕ ꯈꯨꯠꯁꯥ ꯃꯃꯤ ꯑꯣꯏꯅ ꯄꯥꯛꯇꯛꯅ ꯆꯥ ꯑꯃꯨꯕ ꯑꯣꯏꯅ ꯊꯨꯡꯂꯤꯕꯗꯣ, ꯃꯗꯨ ꯎꯕꯗ ꯇꯣꯂꯦꯟ ꯑꯗꯨꯁꯨ ꯇꯨ ꯈ꯭ꯌꯥꯎ ꯆꯨꯡꯏ꯫ ꯊꯪꯅꯕ ꯃꯤꯀꯨꯞꯇ, "ꯏꯃꯥ, ꯃꯁꯤꯗꯤ ꯀꯔꯤꯁꯨ ꯇꯧꯔꯣꯏꯅꯦ ꯏꯃꯥ꯫ ꯃꯃꯥꯡꯒꯤ ꯃꯇꯝꯗ ꯑꯩꯈꯣꯏꯒꯤ ꯁꯥꯒꯩ ꯑꯁꯤꯗ ꯂꯩꯈꯤꯗꯕ ꯑꯍꯜ ꯂꯃꯟꯁꯤꯡ ꯑꯗꯨ ꯍꯟꯖꯤꯜꯂꯛꯂꯤꯕꯅꯤ ꯏꯃꯥ꯫ ꯃꯁꯤꯒꯤꯗꯃꯛ ꯀꯔꯤꯁꯨ ꯊꯣꯏꯅ ꯈꯜꯂꯨꯔꯒꯅꯨ꯫ ꯏꯆꯥ ꯊꯣꯏꯕ, ꯏꯄꯥꯒꯤ ꯂꯥꯏꯉꯝ꯫" ꯃꯥꯌꯣꯛꯅꯕꯤ ꯑꯃꯥꯏꯕꯤ ꯑꯗꯨꯁꯨ ꯃꯍꯥꯛꯀꯤ ꯇꯧꯐꯝ ꯊꯣꯛꯄ ꯑꯋꯥꯃꯜ ꯈꯔ ꯇꯧꯔꯕ ꯃꯇꯨꯡ ꯃꯌꯨꯝ ꯃꯥꯏꯀꯩ ꯄꯥꯡꯈꯤꯔꯝꯃꯤ꯫ ꯉꯁꯤꯒꯤ ꯅꯨꯃꯤꯠꯁꯤꯗ ꯇꯨꯂꯦꯟꯒꯤ ꯃꯆꯥ ꯅꯋꯥ ꯄꯤꯕ ꯑꯃ ꯐꯪꯂꯦ ꯍꯥꯏꯕꯁꯤ ꯈꯨꯜ ꯄꯨꯝꯕ ꯁꯔꯥꯁꯤꯟꯈ꯭ꯔꯦ꯫ ꯈꯨꯜ ꯑꯁꯤ ꯈꯛꯇꯗ ꯅꯠꯇꯦ, ꯊꯪꯅꯕ ꯈꯨꯜ ꯇꯣꯂꯟ ꯍꯣꯏꯒꯤ ꯃꯌꯨꯝ ꯑꯗꯨꯁꯨ ꯌꯧꯔꯤ꯫ ꯇꯣꯂꯟꯒꯤ ꯃꯆꯥꯅꯤꯄꯥ ꯁꯝꯖꯥꯏ ꯑꯃꯗꯤ ꯆꯤꯡꯈꯩ ꯉꯥꯟꯕꯗꯨꯁꯨ ꯄꯥꯎ ꯑꯗꯨ ꯇꯥꯕꯗ ꯃꯈ꯭ꯌꯥ ꯆꯤꯛꯏ꯫ ꯅꯤꯡꯁꯤꯡ ꯅꯤꯡꯁꯤꯡ ꯃꯄꯥ ꯂꯩꯈꯤꯗꯕꯗꯨꯒꯤ ꯈꯜꯂꯨꯔꯒ ꯃꯈꯣꯏꯁꯨ ꯂꯃꯟ ꯑꯃꯗꯤ ꯈꯨꯝꯅꯤꯡꯂꯤꯕꯅꯤ꯫ ꯑꯗꯨꯕꯨ ꯁꯝꯖꯥꯏ ꯃꯕꯨꯛ ꯃꯔꯥ ꯇꯞꯄꯗꯨꯅ ꯐꯥꯊꯔꯒ ꯂꯩꯔꯤ꯫ ꯆꯤꯡꯈꯩ ꯉꯥꯟꯕꯅ, "ꯇꯥꯆꯧ, ꯉꯁꯤꯒꯤ ꯅꯨꯃꯤꯠ ꯑꯁꯤꯗ ꯇꯥꯟ ꯆꯞ ꯆꯥꯔꯕꯅꯤ꯫ ꯑꯩꯗꯤ ꯍꯥꯏꯔꯤꯕꯁꯤꯅꯤꯀꯣ ꯇꯥꯆꯧ, ꯀꯔꯤꯒꯨꯝꯕ ꯃꯇꯤꯛ ꯆꯥꯕ ꯂꯃꯟ ꯑꯃꯗꯤ ꯈꯨꯝꯗꯅꯗꯤ ꯇꯣꯛꯂꯣꯏ꯫ ꯏꯄꯥꯕꯨ ꯃꯍꯥꯛꯅ ꯍꯥꯠꯈꯤꯕꯅꯤꯅꯦ꯫ ꯀꯔꯤꯒꯤꯅꯣ ꯇꯥꯆꯧ ꯅꯍꯥꯛꯅ ꯒ꯭ꯌꯥꯟ ꯇꯥꯗ꯭ꯔꯤꯕꯗꯨꯕꯣ?" "ꯏꯕꯨꯡꯉꯣ, ꯃꯗꯨꯒꯤꯁꯨ ꯃꯇꯝ ꯂꯥꯛꯈꯤꯒꯅꯤ꯫ ꯀꯔꯤꯅꯣ, ꯑꯩꯈꯣꯏꯅ ꯀꯔꯝꯅ ꯂꯃꯟ ꯈꯨꯝꯂꯨꯒꯗꯕꯅꯣ? ꯃꯗꯨꯒꯤꯗꯃꯛ ꯅꯤꯡꯁꯥ ꯊꯤꯒꯅꯨꯅꯦ꯫ ꯃꯄꯨ ꯃꯍꯥꯛꯅ ꯇꯝꯂꯝꯒꯅꯤ꯫ ꯏꯄꯥꯒꯤ ꯂꯃꯟꯗꯤ ꯃꯆꯥ ꯑꯩꯅꯁꯨ ꯂꯦꯝꯅ ꯇꯣꯛꯂꯣꯏ꯫ ꯑꯗꯨ ꯃꯇꯝ ꯉꯥꯏꯈꯤꯁꯤ꯫" ꯑꯁꯨꯝꯅ ꯃꯆꯤꯜ ꯃꯅꯥꯎ ꯑꯅꯤ ꯑꯗꯨ ꯐꯠꯇ ꯂꯧꯁꯤꯡ ꯀꯌꯥ ꯇꯧꯔꯛꯏ꯫ ꯃꯃꯥꯡꯒꯤ ꯃꯇꯝꯗ ꯐꯗꯨꯅꯇ ꯃꯕꯨꯛ ꯃꯔꯥ ꯇꯞꯇꯨꯅꯇ ꯂꯥꯛꯈꯤꯕ ꯁꯝꯖꯥꯏ ꯑꯗꯨꯁꯨ ꯃꯕꯨꯛꯆꯦꯜ ꯑꯗꯨ ꯈꯔ ꯈꯖꯤꯛ ꯑꯣꯜꯂꯛꯄꯒꯨꯝ ꯇꯧꯔꯤ꯫ ꯇꯣꯂꯦꯟꯒꯤ ꯌꯥꯏꯐ ꯅꯨꯡꯉꯥꯏ ꯇꯥꯜꯂꯛꯄꯁꯤ ꯎꯕꯗꯅꯤ ꯃꯍꯥꯛꯅ ꯍꯦꯟꯅ ꯃꯤꯇꯥꯔꯤꯕꯁꯤ꯫ ꯅꯥꯀꯜ ꯑꯃꯔꯣꯝꯗꯅ ꯇꯣꯂꯦꯟ ꯍꯣꯏꯒꯤ ꯈꯨꯜ ꯃꯅꯤꯡꯗꯅꯤ꯫ ꯑꯃꯨꯔꯦꯟꯒꯤ ꯃꯌꯨꯝꯗ ꯂꯩꯔꯤꯕ ꯑꯃꯥꯏꯕꯤ ꯁꯨꯟꯗꯔꯤ ꯑꯗꯨꯁꯨ ꯇꯥꯔꯤ꯫ ꯑꯃꯥꯏꯕ ꯇꯣꯂꯦꯟ ꯑꯗꯨ ꯃꯆꯥ ꯐꯪꯈ꯭ꯔꯦ ꯍꯥꯏꯕ ꯃꯍꯥꯛꯁꯨ ꯈꯜꯂꯤ꯫ ꯇꯣꯂꯦꯟꯅ ꯃꯆꯥ ꯎꯅꯈ꯭ꯔꯕꯅꯤꯅ ꯃꯍꯥꯛꯁꯨ ꯃꯄꯥꯡꯒꯜ ꯑꯃꯗꯤ ꯊꯣꯛꯈ꯭ꯔꯒꯅꯤ꯫ ꯁꯥꯃꯨ ꯃꯌꯣꯡ ꯌꯥꯕ ꯌꯥꯔꯒꯅꯤ, ꯆꯥꯡꯌꯦꯡ ꯇꯧꯕ ꯌꯥꯔꯒꯅꯤ ꯍꯥꯏꯕꯗꯨ ꯈꯜꯂꯤ꯫ ꯑꯁꯨꯝꯅ ꯋꯥꯈꯜ ꯇꯧꯔꯤꯉꯩ ꯑꯃꯨꯔꯦꯟꯒꯤ ꯃꯃꯥ ꯃꯄꯥꯗꯨꯅ ꯑꯃꯨꯛꯇ ꯑꯣꯏꯕ ꯍꯦꯂꯥ ꯌꯥꯗꯦ꯫ ꯃꯆꯥꯅꯨꯄꯤ ꯑꯃꯨꯔꯦꯡ ꯑꯁꯤꯕꯨ ꯂꯥꯌꯦꯡꯕ ꯍꯧꯕꯤꯔꯣ, ꯁꯣꯏꯗꯅ ꯇꯁꯦꯡꯅ ꯉꯥꯎꯗꯨꯅ ꯆꯠꯈꯤꯕ ꯇꯥꯔꯦ ꯍꯥꯏꯗꯨꯅ ꯁꯨꯟꯗꯔꯤ ꯑꯁꯤꯗ ꯉꯁꯥꯏꯗꯒꯤ ꯁꯣꯟꯗꯨꯅꯇ ꯂꯩꯔꯔꯤ꯫ ꯁꯨꯟꯗꯔꯤ ꯑꯗꯨꯁꯨ ꯉꯁꯤꯗꯤ ꯑꯃꯨꯔꯦꯡ ꯑꯁꯤ ꯂꯥꯌꯦꯡꯕ ꯍꯧꯔꯒꯦ ꯈꯟ ꯆꯥꯛ ꯆꯥꯊꯣꯛꯂꯕ ꯃꯇꯨꯡ ꯃꯈꯣꯏ ꯏꯃꯨꯡ ꯃꯅꯨꯡꯒꯤ ꯃꯤꯑꯣꯏꯁꯤꯡ ꯑꯗꯣ ꯃꯄꯥꯜ ꯑꯃꯗ ꯊꯣꯛꯍꯟꯗꯦ, ꯂꯣꯏꯅꯃꯛ ꯏꯃꯨꯡꯗ ꯂꯩꯍꯜꯂꯝꯃꯤ꯫ ꯑꯗꯨꯒ ꯃꯍꯥꯛ ꯃꯊꯟꯇ ꯃꯈꯨꯠꯇ ꯃꯩ ꯑꯁꯪꯕ ꯑꯃ ꯄꯥꯏ꯫ ꯑꯃꯨꯔꯦꯡꯒꯤ ꯊꯣꯡ ꯑꯗꯨ ꯍꯥꯡꯗꯣꯛꯂꯒ ꯏꯃꯨꯡ ꯇꯝꯅ ꯆꯪꯉꯛꯏ꯫ ꯐꯠꯇꯕꯒꯤ ꯃꯍꯩꯗ ꯍꯤꯗꯥꯟꯅꯕ ꯉꯝꯂꯔꯣꯏꯗꯕ ꯁꯨꯟꯗꯔꯤ ꯑꯗꯨꯁꯨ ꯃꯁꯥꯗ ꯉꯁꯤꯒꯤ ꯅꯨꯃꯤꯠꯇꯗꯤ ꯇꯨ ꯆꯨꯡꯕ ꯐꯥꯎꯏ꯫ ꯈꯔꯗꯤ ꯈꯧꯇꯛ ꯆꯥꯏ꯫ ꯑꯃꯨꯔꯦꯡꯒꯤ ꯀꯥ ꯆꯪꯂꯛꯄꯁꯤꯗ, "ꯀꯔꯤꯅꯦꯒꯦ ꯁꯤꯗꯤ? ꯑꯣꯟꯊꯣꯛꯅ ꯃꯈꯣꯡ ꯃꯌꯥꯏ ꯀꯟꯈ꯭ꯔꯦꯗ꯫ ꯑꯃꯨꯔꯦꯡ, ꯑꯩ ꯆꯪꯉꯛꯂꯤꯌꯦ꯫ ꯅꯍꯥꯛꯀꯤ ꯑꯋꯥ ꯄꯣꯠꯂꯨꯝ ꯑꯗꯨ ꯊꯥꯡꯊꯅꯕꯒꯤꯗꯃꯛꯇꯅꯤ꯫ ꯅꯍꯥꯛ ꯑꯩꯉꯣꯟꯗ ꯈꯨꯠ ꯊꯥꯔꯛꯀꯅꯨꯀꯣ꯫ ꯑꯩꯅ ꯐꯅꯕ ꯌꯦꯡꯒꯗꯧꯔꯤꯕꯅꯤ꯫ ꯀꯗꯥꯏ ꯀꯗꯥꯏ? ꯅꯍꯥꯛꯀꯤ ꯅꯁꯥꯗ ꯑꯃꯗꯤ ꯐꯃꯨꯡꯒꯤ ꯀꯥꯡꯒꯜ ꯆꯩꯈꯣꯛꯇ ꯅꯞꯇꯨꯅ ꯂꯩꯔꯤꯕ ꯂꯥꯏ ꯐꯠꯇꯕ ꯃꯌꯥꯝ ꯑꯁꯤꯗꯤ ꯑꯣꯟꯊꯣꯛꯅꯕꯨ ꯀꯤꯔꯦꯗ꯫ ꯃꯃꯥꯏ ꯃꯃꯤꯠ ꯑꯁꯤꯅ ꯑꯃꯨꯛꯇ ꯑꯣꯏꯕ ꯐꯧꯔꯥꯃꯨꯛ ꯐꯛꯏ꯫ ꯃꯌꯥ ꯑꯁꯤꯅ ꯁꯤꯡꯖꯪꯃꯨꯛ ꯆꯥꯎꯕ꯫ ꯃꯃꯤꯠ ꯑꯁꯤꯅ, ꯃꯤꯠꯅꯕꯨ ꯍꯟꯅ ꯌꯦꯡꯅꯤꯡꯗꯦꯗ꯫ ꯅꯪꯗꯤ ꯑꯁꯨꯛ ꯁꯥꯊꯤꯈ꯭ꯔꯕ ꯂꯥꯏꯁꯤꯡ ꯑꯁꯤꯕꯨ ꯃꯇꯧ ꯀꯔꯝꯅ ꯁꯥꯟꯅꯔꯝꯂꯤꯕꯅꯣ? ꯑꯩꯕꯨ ꯏꯃꯥ ꯄꯣꯛꯉꯩ ꯑꯁꯤꯒꯨꯝꯕ ꯂꯥꯏ ꯑꯁꯤ ꯁꯥꯃꯨ ꯃꯌꯨꯡ ꯌꯥꯗ꯭ꯔꯤꯕꯅꯤ꯫ ꯉꯁꯤꯅ ꯑꯍꯥꯟꯕꯅꯤ꯫ ꯑꯩꯉꯣꯟꯗꯒꯤ ꯍꯦꯟꯅ ꯅꯪꯅ ꯁꯥꯊꯤꯔꯝꯂꯤꯕ ꯖꯥꯠꯅꯤꯗꯅ꯫ ꯑꯁꯨꯝꯅ ꯍꯥꯏꯔꯒ ꯁꯨꯟꯗꯔꯤ ꯑꯃꯨꯔꯦꯡꯒꯤ ꯀꯥꯡꯈꯜ ꯆꯩꯈꯣꯛꯇ ꯑꯃꯗꯤ ꯀꯥꯡꯈꯜ ꯂꯨꯈꯥꯗ ꯄꯩꯗꯨꯅ ꯂꯩꯔꯤꯕ ꯂꯥꯏ ꯐꯠꯇꯕ ꯂꯥꯏꯃꯨ ꯇꯤꯟꯃꯨ ꯃꯌꯥꯝ, ꯁꯔꯣꯏ ꯉꯔꯣꯏ ꯃꯌꯥꯝ ꯑꯗꯣ ꯇꯥꯏꯅꯕꯒꯤꯗꯃꯛ ꯆꯪꯉꯛꯂꯤꯕꯗꯣ ꯑꯃꯨꯔꯦꯡꯒꯤ ꯃꯅꯥꯛꯇ ꯆꯪꯁꯤꯟꯕ ꯉꯝꯗ꯭ꯔꯤ꯫ ꯑꯃꯨꯔꯦꯡ ꯑꯗꯨꯁꯨ ꯍꯧꯖꯤꯛꯇꯤ ꯃꯁꯥꯗꯨ ꯑꯃꯨꯕ ꯃꯩꯈꯨ ꯃꯌꯥꯝꯅ ꯃꯅꯤꯜ ꯐꯪ ꯐꯪ ꯀꯥꯗꯨꯅ ꯂꯩꯔꯤ꯫ ꯃꯅꯥꯛ ꯑꯁꯤꯗ ꯆꯪꯉꯛꯂꯕꯗꯤ ꯀꯔꯤꯒꯨꯝꯕ ꯑꯃꯗꯤ ꯇꯧꯔꯒꯦ ꯍꯥꯏꯕꯒꯤ ꯃꯇꯥꯒꯨꯝꯅꯤ꯫ ꯃꯃꯤꯠ ꯑꯗꯨꯅ ꯁꯪꯗꯨꯅ ꯆꯪꯉꯛꯂꯤꯕ ꯁꯨꯟꯗꯔꯤ ꯑꯗꯨꯗ ꯃꯃꯤꯠ ꯈꯥꯅ ꯈꯥꯅ ꯌꯦꯡꯂꯤꯕ ꯊꯪꯅꯕ ꯃꯤꯀꯨꯞꯇ ꯑꯃꯨꯔꯦꯡ ꯑꯗꯣ ꯃꯁꯥꯗꯨ ꯐꯨꯛ ꯂꯥꯎꯅ ꯍꯧꯒꯠꯂꯒ ꯂꯩꯃꯥꯏꯊꯛꯇ ꯈꯤꯠ ꯂꯥꯎꯅ ꯅꯝꯃꯤ꯫ ꯃꯩ ꯑꯆꯪꯕ ꯄꯨꯁꯤꯜꯂꯛꯂꯤꯕꯗꯨꯁꯨ ꯐꯨꯠ ꯂꯥꯎꯅ ꯃꯨꯠꯈ꯭ꯔꯤ꯫ ꯉꯥꯜꯂꯤꯉꯩꯒꯤ ꯃꯇꯝꯗꯅꯤ, ꯃꯄꯥꯜꯗꯗꯤ ꯄꯨꯡꯉꯥꯟ ꯉꯥꯜꯂꯤꯕꯅꯤ꯫ ꯑꯃꯨꯔꯦꯡꯒꯤ ꯀꯥ ꯑꯁꯤ ꯈꯛꯇꯅꯤ ꯄꯨꯡꯃꯝ ꯃꯝꯂꯤꯕ꯫ ꯑꯃꯨꯔꯦꯡꯅ ꯁꯨꯟꯗꯔꯤ ꯑꯗꯨꯕꯨ ꯅꯝꯂꯕ ꯃꯇꯨꯡ ꯑꯁꯨꯝꯅ ꯃꯈꯥ ꯆꯤꯛꯑꯒ ꯍꯥꯏꯔꯛꯏ, "ꯅꯪꯅ ꯑꯩꯒꯤ ꯀꯥ ꯑꯁꯤꯗ ꯆꯪꯂꯛꯂꯤꯕꯁꯤ ꯀꯔꯤꯒꯤꯅꯣ? ꯄꯔꯞ ꯄꯔꯞ ꯊꯣꯛꯈ꯭ꯔꯣ ꯆꯠꯂꯣ꯫ ꯑꯩꯕꯨ ꯀꯟꯅꯤꯡꯂꯕꯗꯤ ꯅꯪꯅ ꯑꯁꯨꯝꯅ ꯀꯟꯒꯗꯕ ꯅꯠꯇꯦ꯫ ꯑꯩꯒꯤ ꯏꯁꯥꯗ ꯆꯦꯜꯂꯤꯕ ꯇꯤꯟꯃꯨ ꯂꯩꯃꯨ ꯃꯌꯥꯝ ꯑꯁꯤꯅ ꯅꯍꯥꯛꯄꯨ ꯁꯣꯏꯗꯅ ꯅꯝꯂꯒ ꯍꯥꯠꯂꯒꯗꯕꯅꯤ꯫ ꯑꯩꯅ ꯅꯍꯥꯛꯀꯤ ꯈꯧꯔꯤ ꯆꯔꯝ ꯃꯦꯠꯂꯤꯕꯁꯤꯁꯨ ꯑꯩꯅ ꯅꯠꯇꯦ꯫ ꯑꯩ ꯏꯁꯥꯃꯛꯅ ꯃꯦꯠꯄ ꯅꯠꯇꯦꯀꯣ꯫ ꯃꯈꯣꯏ ꯃꯌꯥꯝꯅ ꯑꯩꯒꯤ ꯏꯁꯥ ꯄꯨꯝꯕꯁꯤ ꯀꯥꯏꯗꯣꯡꯈ꯭ꯔꯕꯅꯤ꯫ ꯅꯍꯥꯛꯅ ꯑꯩꯕꯨ ꯇꯥꯏꯒꯦ ꯍꯥꯏꯔꯕꯗꯤ ꯃꯇꯤꯛ ꯆꯥꯕ ꯂꯥꯏꯒꯤ ꯊꯧꯔꯝ ꯑꯃ ꯇꯧ꯫ ꯍꯩꯔꯦ ꯁꯤꯡꯂꯦ ꯍꯥꯏꯗꯨꯅ ꯃꯨꯛꯂꯛꯀꯅꯨ꯫ ꯑꯩꯒꯤ ꯅꯥꯛꯇ ꯂꯩꯔꯤꯕ ꯃꯌꯥꯝ ꯑꯁꯤ ꯈꯪꯕ꯭ꯔꯥ? ꯅꯉꯣꯟꯗꯒꯤ ꯍꯦꯟꯕ ꯑꯩ ꯐꯥꯎꯕ ꯎꯇꯨꯕꯤꯒꯨꯝꯅ ꯇꯥꯁꯤꯜꯂꯒ ꯂꯩꯔꯤꯕꯁꯤꯅꯤ꯫" ꯑꯁꯨꯝꯅ ꯑꯃꯨꯔꯦꯡ ꯑꯗꯨꯅ ꯁꯨꯟꯗꯔꯤ ꯑꯁꯤ ꯌꯥꯝꯅ ꯊꯑꯣꯏꯗꯅ ꯇꯥꯊꯤ ꯁꯣꯏꯅꯥꯏꯅ ꯆꯩꯔꯕ ꯃꯇꯨꯡ ꯃꯍꯥꯛꯀꯤ ꯀꯥ ꯑꯁꯤꯗꯒꯤ ꯂꯥꯛꯇꯅ ꯂꯪꯊꯣꯛꯈ꯭ꯔꯦ꯫ ꯌꯥꯝꯅ ꯇꯌꯥꯡ ꯇꯌꯥꯡꯕ ꯂꯥꯏ ꯐꯤꯔꯤꯕꯤ ꯑꯃꯒꯨꯝꯅꯅꯤ ꯁꯨꯟꯗꯔꯤ ꯑꯁꯤꯅ ꯄꯥꯏꯊꯣꯔꯛꯂꯤꯕꯁꯤ꯫ ꯁꯨꯃꯥꯡ ꯑꯗꯣꯝꯗ ꯄꯗ꯭ꯔꯥꯛ ꯂꯥꯎꯅ ꯇꯥꯏ꯫ ꯃꯐꯤ ꯃꯔꯣꯜꯒ ꯃꯦꯟ ꯃꯥꯟ ꯇꯥꯗꯦ꯫ ꯏꯃꯨꯡꯗ ꯂꯩꯔꯤꯕ ꯑꯃꯨꯔꯦꯡꯍꯣꯏꯒꯤ ꯃꯤꯑꯣꯏꯁꯤꯡ ꯑꯗꯨꯁꯨ ꯉꯛꯄꯅ ꯈꯝ ꯊꯦꯡꯈ꯭ꯔꯕꯅꯤ꯫ ꯑꯃꯨꯔꯦꯡꯒꯤ ꯃꯄꯨꯔꯣꯏꯕ ꯑꯃꯗꯤ ꯃꯆꯥꯁꯤꯡ ꯑꯗꯨꯁꯨ ꯌꯥꯎꯔꯤꯕꯅꯤ꯫ ꯁꯨꯟꯗꯔꯤ ꯑꯗꯨ ꯏꯀꯥꯏ ꯏꯀꯥꯏ ꯈꯪꯁꯤꯟꯅꯗꯕ ꯎꯁꯤꯟꯅꯗꯕ ꯁꯥꯗꯨꯅ ꯏꯃꯨꯡ ꯇꯝꯅ ꯄ꯭ꯔꯞ ꯄ꯭ꯔꯞ ꯆꯪꯉꯛꯏ꯫ ꯑꯗꯨꯒ, "ꯅꯈꯣꯏꯒꯤ ꯅꯆꯥꯅꯨꯄꯤ ꯑꯃꯨꯔꯦꯡꯒꯤ ꯃꯁꯥꯗ ꯌꯦꯠꯂꯤꯕꯁꯤꯗꯤ ꯑꯩꯗꯤ ꯇꯥꯏꯕ ꯉꯝꯂꯔꯣꯏ꯫ ꯃꯁꯤꯗꯤ ꯀꯅꯥꯒꯨꯝꯕ ꯑꯃ ꯇꯥꯟꯅꯕꯤꯔꯣ꯫ ꯑꯁꯨꯛꯀꯤ ꯃꯇꯤꯛ ꯁꯥꯊꯤꯈ꯭ꯔꯦ꯫ ꯁꯤꯕꯨ ꯁꯤꯔꯝꯅꯤꯗ꯫ ꯆꯠꯂꯣ, ꯆꯠꯂꯣ꯫ ꯅꯈꯣꯏꯅ ꯅꯆꯥꯅꯨꯄꯤ ꯑꯁꯤ ꯌꯨꯝ ꯑꯁꯤꯗꯒꯤ ꯇꯥꯟꯊꯣꯛꯈꯤꯒꯦ ꯍꯥꯏꯕ꯭ꯔꯥ? ꯅꯠꯇ꯭ꯔꯕꯗꯤ ꯅꯨꯃꯤꯠ ꯈꯔꯅꯤ ꯂꯩꯔꯕꯗꯤ ꯌꯨꯝ ꯑꯁꯤꯗ ꯂꯩꯔꯤꯕ ꯅꯈꯣꯏꯁꯨ ꯂꯥꯏꯁꯤꯡ ꯑꯁꯤꯅ ꯅꯝ ꯍꯥꯗꯅ ꯁꯣꯏꯗꯅꯃꯛꯀꯤ ꯊꯋꯥꯏ ꯃꯤꯔꯦꯜ ꯊꯥꯕ ꯇꯥꯔꯦ꯫ ꯑꯩꯗꯤ ꯍꯥꯏꯔꯤꯕꯁꯤꯅꯤ, ꯉꯁꯤꯒꯤ ꯅꯨꯃꯤꯠ ꯑꯁꯤꯗ ꯅꯈꯣꯏꯒꯤ ꯈꯨꯜ ꯑꯁꯤ ꯊꯥꯗꯣꯛꯂꯝ ꯏꯌꯨꯝ ꯃꯣꯡꯕ ꯃꯔꯥꯟꯌꯥꯏ ꯄꯥꯡꯈ꯭ꯔꯒꯅꯤ꯫ ꯑꯩ ꯉꯝꯂꯔꯣꯏ, ꯑꯩ ꯉꯝꯂꯔꯣꯏ꯫" ꯑꯁꯨꯝꯅ ꯁꯨꯟꯗꯔꯤ ꯋꯥꯡ ꯆꯥꯎꯔꯤꯕꯤꯗꯣ ꯃꯌꯥꯝ ꯑꯗꯨꯗ ꯃꯍꯥꯛꯀꯤ ꯁꯞꯇ꯭ꯔ ꯀꯟꯕꯗꯨ ꯇꯧꯗꯨꯅ ꯃꯍꯥꯛꯅ ꯄꯨꯔꯛꯈꯤꯕ ꯄꯣꯠ ꯆꯩ ꯃꯌꯥꯝ ꯑꯗꯨ ꯂꯣꯏꯁꯤꯜꯂꯒ ꯅꯝꯕꯨ ꯊꯥꯕꯨ ꯃꯌꯨꯝꯗ ꯆꯠꯀꯦ ꯍꯥꯏꯗꯨꯅ ꯊꯣꯡꯒꯥꯜ ꯋꯥꯡꯃꯗ ꯂꯥꯟꯈꯤꯔꯝꯃꯤ꯫ ꯃꯇꯝ ꯑꯁꯤꯗ ꯆꯝꯄ꯭ꯔꯥ ꯊꯥꯕ ꯑꯃꯗꯤ ꯑꯃꯨꯔꯦꯡꯒꯤ ꯃꯄꯨꯔꯣꯏꯕ ꯑꯃꯨꯖꯥꯎ ꯑꯗꯨꯅ ꯇꯥꯟꯅꯔꯛꯂꯝꯃꯤ꯫ ꯁꯨꯟꯗꯔꯤ ꯑꯁꯤ ꯅꯠꯇ꯭ꯔꯕꯗꯤ ꯃꯈꯣꯏꯒꯤꯗꯤ ꯎꯄꯥꯏ ꯂꯩꯇꯦ꯫ ꯃꯔꯝ ꯑꯁꯤꯅ ꯅꯝ ꯍꯥꯗꯅ ꯁꯨꯟꯗꯔꯤ ꯑꯁꯤꯅ ꯉꯝꯅꯕꯒꯤꯗꯃꯛ ꯑꯃꯨꯔꯦꯡꯒꯤ ꯃꯁꯥꯗ ꯌꯦꯠꯂꯤꯕ ꯂꯥꯏꯁꯤꯡ ꯑꯁꯤ ꯈꯥꯏꯗꯣꯛꯍꯟꯗꯕ ꯌꯥꯗꯦ ꯁꯤꯅꯤ ꯃꯈꯣꯏꯅ ꯈꯜꯂꯤꯕꯁꯦ꯫